رب العالمين، والصلاة والسلام على سيد المرسلين وعلى آله وأصحابه أجمعين. ꯃꯤꯐꯝꯂꯦꯟ ꯑꯁꯤꯒꯤ ꯁꯗꯔ ꯁꯥꯍꯦꯕ, ꯅꯃꯥꯖ ꯑꯁꯤ ꯑꯩꯈꯣꯏ ꯑꯗꯥ ꯇꯧꯅꯕ ꯍꯣꯠꯅꯁꯤ, ꯏꯟꯁꯥ ꯑꯜꯂꯥꯍꯨ ꯇꯥꯂꯥ꯫ ꯅꯃꯥꯖ ꯁꯣꯟꯅꯤꯡꯗ꯭ꯔꯤꯕꯁꯦ ꯀꯔꯤꯒꯤ? ꯁꯤꯒꯤ ꯃꯇꯥꯡꯗ ꯈꯤꯇꯪ ꯍꯥꯏꯖꯒꯦ꯫ ꯑꯔꯨꯝꯁꯤ ꯍꯧꯈꯤꯕ ꯇꯥꯔꯒꯗꯤ, ꯑꯔꯨꯝꯁꯤ ꯍꯧꯕ ꯇꯥꯔꯒꯗꯤ, ꯑꯃꯁꯨꯡ ꯃꯗꯨꯅ ꯃꯔꯥ ꯆꯠꯈꯤꯕ ꯇꯥꯔꯗꯤ, ꯏꯟꯖꯥꯡ ꯑꯍꯥꯎꯕꯁꯦ ꯍꯥꯎꯕ꯭ꯔꯥ ꯍꯥꯎꯇ꯭ꯔꯥ? ꯍꯋꯥꯏ ꯊꯣꯡꯁꯅꯨ, ꯄꯨꯂꯥꯎ ꯊꯣꯡꯁꯅꯨ, ꯊꯣꯡꯅꯤꯡꯕ ꯊꯣꯡꯁꯅꯨ, ꯇꯦꯁꯇꯣ ꯃꯌꯥꯏꯗꯤ ꯐꯥꯎꯕ꯭ꯔꯥ ꯐꯥꯎꯗ꯭ꯔꯥ? ꯐꯥꯎꯗꯦ꯫ ꯑꯁꯨꯝ ꯇꯧꯗꯨꯅ ꯑꯩꯈꯣꯏ ꯑꯁꯤꯗ ꯀꯔꯤꯒꯨꯝꯕ ꯑꯩꯈꯣꯏ ꯏꯁꯥꯗ ꯍꯛꯆꯥꯡꯗ, ꯃꯤꯒꯤ ꯍꯛꯆꯥꯡꯗ ꯄꯛꯂꯤꯕ ꯃꯍꯤꯛꯁꯤꯡꯒꯤ ꯃꯅꯨꯡꯗ ꯀꯔꯤꯒꯨꯝꯕ ꯀꯥ ꯍꯦꯟꯅ ꯅꯥꯈ꯭ꯔꯕꯗꯤ, ꯀꯨꯐꯨꯔ, ꯁꯤꯔꯤꯛ, ꯕꯤꯗꯥ, ꯅꯐꯁ ꯄꯔꯁꯇ ꯄꯨꯝꯅꯃꯛꯁꯤ ꯂꯨꯞꯈꯤꯕ ꯇꯥꯔꯕꯗꯤ, ꯏꯃꯥꯟꯒꯤ ꯃꯌꯥꯏꯁꯤ ꯆꯝꯊꯔꯛꯏ, ꯏꯁꯂꯥꯝꯒꯤ ꯃꯍꯥꯎꯁꯤ ꯍꯟꯊꯔꯛꯏ꯫ ꯑꯁꯤꯒꯤ ꯃꯔꯝ ꯑꯃꯅꯤ ꯑꯜꯂꯥꯍꯒꯤ ꯕꯟꯗꯥꯁꯤ꯫ ꯑꯗꯨꯅ ꯃꯔꯝ ꯑꯣꯏꯔꯒ ꯑꯜꯂꯥꯍꯒꯤ ꯕꯟꯗꯥꯁꯤ ꯑꯩꯈꯣꯏꯅꯁꯤ ꯃꯔꯨ ꯑꯣꯏꯅ ꯏꯁꯥ ꯏꯁꯥꯒꯤ ꯏꯃꯥꯟ ꯑꯁꯤ ꯁꯦꯡꯗꯣꯛꯄ ꯑꯃ ꯆꯪꯉꯤ꯫ ꯏꯁꯥ ꯏꯁꯥꯒꯤ ꯐꯤꯁꯦ, ꯑꯩꯈꯣꯏꯅ ꯂꯤꯠꯂꯤꯕ ꯐꯤ ꯑꯁꯤꯅꯦ, ꯍꯨꯝꯅꯤ ꯃꯔꯤꯅꯤ, ꯀꯥꯂꯦꯟ ꯊꯥꯁꯤꯗ ꯅꯨꯃꯤꯠ ꯍꯨꯝꯅꯤ ꯃꯔꯤꯅꯤ ꯂꯤꯠꯄ ꯇꯥꯔꯕꯗꯤ, ꯁꯦꯠꯄ ꯇꯥꯔꯕꯗꯤ ꯅꯨꯡꯉꯥꯏꯔꯛꯇꯦ꯫ ꯑꯗꯨꯃꯥꯏꯅ ꯑꯩꯈꯣꯏ ꯏꯁꯥ ꯏꯁꯥ ꯏꯃꯥꯟꯁꯤ ꯁꯦꯡꯗꯣꯛꯄ ꯑꯃ ꯁꯨꯗꯣꯛꯄ ꯑꯃ ꯆꯪꯉꯤ ꯑꯜꯂꯥꯍꯒꯤ ꯕꯟꯗꯥꯁꯤ꯫ ꯃꯗꯨꯒꯤ ꯁꯦꯡꯗꯣꯛꯄ ꯁꯨꯗꯣꯛꯄꯗꯤ ꯇꯧꯕꯥꯟ꯫ ꯃꯗꯨꯒꯤ ꯁꯦꯡꯗꯣꯛꯄ ꯁꯨꯗꯣꯛꯄꯁꯤ ꯏꯁꯥ ꯏꯁꯥ ꯑꯩꯈꯣꯏ ꯈꯨꯗꯤꯡꯃꯛ ꯑꯁꯦ ꯑꯜꯂꯥꯍꯒꯤ ꯍꯨꯀꯨꯝ, ꯑꯜꯂꯥꯍꯒꯤ ꯌꯥꯊꯪꯁꯤꯡ ꯑꯩꯈꯣꯏꯅ ꯊꯧꯁꯥꯈꯤꯗꯕ, ꯃꯗꯨꯗ ꯇꯧꯕꯥ ꯇꯧꯁꯤ꯫ ꯑꯗꯨꯒ ꯑꯜꯂꯥꯍꯅ ꯑꯊꯤꯡꯕ ꯄꯤꯔꯛꯄ ꯃꯤ ꯑꯃ ꯑꯣꯏꯅ ꯁꯣꯏꯗꯣꯛꯈꯤꯕ, ꯃꯗꯨꯁꯨ ꯑꯜꯂꯥꯍꯒꯤ ꯃꯐꯝꯗ ꯇꯧꯕꯥ ꯇꯧꯁꯤ꯫ ꯇꯧꯕꯥ ꯇꯧꯕ ꯇꯥꯔꯗꯤ ꯑꯜꯂꯥꯍꯒꯤ ꯕꯟꯗꯥꯁꯤꯡ, التائب من الذنب كمن لا ذنب له. ꯃꯔꯛ ꯏꯪꯉꯤ, ꯃꯩ ꯁꯥꯏ, ꯑꯁꯨꯝꯅ ꯃꯤ ꯈꯨꯗꯤꯡꯃꯛꯇ ꯑꯋꯥꯠꯄ ꯂꯩ, ꯑꯁꯣꯏꯕ ꯂꯩ, ꯒꯨꯅꯥ ꯑꯣꯏ, ꯄꯥꯞ ꯇꯧꯏ꯫ ꯃꯤ ꯈꯨꯗꯤꯡꯃꯛ ꯑꯁꯤ, ꯃꯤꯁꯤ ꯐꯔꯤꯁꯇꯥꯃꯛꯇꯤ ꯅꯠꯇꯦ꯫ ꯑꯩꯈꯣꯏꯅ ꯈꯪꯒꯗꯕ ꯑꯃꯅ, ꯃꯤꯁꯤ ꯐꯔꯤꯁꯇꯥ ꯅꯠꯇꯦ꯫ ꯃꯩꯅ ꯏꯪꯕ, ꯃꯩ ꯃꯩꯅ ꯁꯥꯕꯒꯨꯝꯅ, ꯕꯔꯞꯅ ꯏꯪꯕꯒꯨꯝꯅ, ꯃꯤ ꯈꯨꯗꯤꯡꯃꯛ ꯑꯁꯦ ꯃꯍꯤꯛ ꯌꯥꯎꯒꯅꯤ, ꯄꯥꯞ ꯌꯥꯎꯒꯅꯤ꯫ ꯑꯗꯨꯕꯨ ꯄꯥꯞ ꯑꯣꯏꯈ꯭ꯔꯕꯒꯤ ꯃꯇꯨꯡꯗ, ꯒꯨꯅꯥ ꯑꯣꯏꯈ꯭ꯔꯕꯒꯤ ꯃꯇꯨꯡꯗ, ꯑꯜꯂꯥꯍꯒꯤ ꯌꯀꯤꯟ, ꯑꯜꯂꯥꯍꯗ ꯑꯀꯤꯕꯗꯨ ꯃꯥꯡ ꯊꯝꯂꯒ ꯑꯜꯂꯥꯍꯒꯤ ꯃꯅꯥꯛ ꯆꯪꯁꯤꯜꯂꯛꯄ ꯍꯥꯏꯕꯗꯨ, ꯃꯗꯨ ꯑꯜꯂꯥꯍꯒꯤ ꯕꯟꯗꯥꯁꯤꯡ, ꯃꯗꯨ ꯇꯧꯕ ꯍꯥꯏꯕꯁꯤ ꯑꯜꯂꯥꯍꯒꯤ ꯕꯟꯗꯥꯁꯤꯡ꯫ ꯑꯗꯨꯅ ꯃꯔꯝ ꯑꯣꯏꯔꯒ ꯑꯩꯈꯣꯏ ꯈꯨꯗꯤꯡꯃꯛ ꯑꯁꯤ ꯇꯧꯕꯥꯒꯤ ꯃꯥꯏꯀꯩꯗ ꯑꯣꯟꯁꯤꯟꯁꯤ, ꯏꯟꯁꯥ ꯑꯜꯂꯥꯍꯨ ꯇꯥꯂꯥ꯫ ꯑꯃ꯫ ꯑꯅꯤꯁꯨꯕ, ꯃꯥꯡꯗ ꯔꯃꯖꯥꯟ ꯁꯔꯤꯐ ꯂꯥꯛꯂꯦ, ꯍꯥꯏꯕꯗꯤ ꯔꯃꯖꯥꯟ ꯊꯥꯒꯤ ꯔꯣꯖꯥ ꯂꯥꯛꯂꯦ꯫ ꯔꯃꯖꯥꯟ ꯊꯥꯁꯤꯗ, ꯔꯣꯖꯥꯁꯤꯗ ꯑꯩꯈꯣꯏꯅ ꯃꯔꯨ ꯑꯣꯏꯅ ꯑꯜꯂꯥꯍꯒꯤ ꯑꯊꯤꯡꯕ ꯀꯌꯥꯁꯦ ꯁꯤꯗ ꯍꯤꯡꯍꯧꯅꯕ ꯍꯣꯠꯅꯁꯤ, ꯏꯟꯁꯥ ꯑꯜꯂꯥꯍꯨ ꯇꯥꯂꯥ꯫ ꯑꯜꯂꯥꯍꯒꯤ ꯑꯊꯤꯡꯕ ꯀꯌꯥꯁꯤ ꯃꯁꯤꯗꯒꯤ ꯍꯤꯡꯍꯧꯅꯕ ꯍꯣꯠꯅꯁꯤ꯫ ꯃꯁꯤ ꯈꯤꯇꯪ ꯄꯤꯖꯒꯦ, ꯑꯜꯂꯥꯍꯒꯤ ꯕꯟꯗꯥꯁꯤꯡ꯫ ꯔꯣꯖꯥꯁꯤ ꯃꯔꯨ ꯑꯣꯏꯅ ꯀꯔꯤ ꯄꯣꯠꯅꯣ? ꯔꯃꯖꯥꯟ ꯁꯔꯤꯐꯀꯤ ꯔꯣꯖꯥꯁꯤ ꯏꯆꯝ ꯆꯝꯅ, ꯑꯆꯝꯕ ꯃꯑꯣꯡꯗ ꯑꯌꯨꯛ ꯑꯀꯛꯅꯕ ꯃꯇꯝ ꯑꯃꯗꯒꯤ ꯑꯀꯛꯅꯕ ꯃꯇꯝ ꯑꯃꯗ ꯂꯣꯏꯔꯤꯅ, ꯑꯍꯧꯕ ꯑꯃ ꯅꯥꯏ, ꯑꯔꯣꯏꯕ ꯑꯃ ꯅꯥꯏ꯫ ꯑꯁꯤꯒꯤ ꯃꯔꯛꯁꯤꯗ ꯑꯜꯂꯥꯍꯅ ꯑꯊꯤꯡꯕ ꯄꯣꯠ ꯄꯤꯔꯛꯈꯤ꯫ ꯃꯗꯨꯒꯤ ꯑꯊꯤꯡꯕꯗꯨꯗꯒꯤ ꯍꯥꯏꯕꯗꯤ ꯊꯋꯥꯏꯅ ꯄꯥꯝꯕ, ꯍꯛꯆꯥꯡꯅ ꯄꯥꯝꯕ, ꯆꯤꯟꯅ ꯄꯥꯝꯕ, ꯃꯅꯨꯡꯅ ꯄꯥꯝꯕ, ꯃꯄꯥꯟꯅ ꯄꯥꯝꯕ, ꯑꯄꯥꯝꯕ ꯀꯌꯥꯗꯨ ꯑꯜꯂꯥꯍꯒꯤ ꯌꯥꯊꯪꯅꯤ ꯍꯥꯏꯅ ꯑꯩꯈꯣꯏ ꯊꯥꯗꯣꯛꯂꯒ ꯑꯜꯂꯥꯍꯒꯤ ꯃꯤꯡꯗ ꯔꯣꯖꯥꯗꯨ ꯍꯦꯜꯂꯤꯅ꯫ ꯑꯗꯨ ꯑꯣꯏꯕ ꯇꯥꯔꯗꯤ ꯑꯜꯂꯥꯍꯒꯤ ꯕꯟꯗꯥꯁꯤꯡ, ꯆꯥꯕ, ꯊꯛꯄ, ꯅꯨꯄꯤꯒ ꯇꯤꯟꯅꯕ, ꯑꯁꯤꯒꯤ ꯄꯣꯠ ꯑꯆꯧꯕ ꯑꯍꯨꯝꯁꯦ ꯁꯤꯗꯒꯤ ꯄꯨꯡꯊꯥ ꯊꯥꯗꯣꯛꯄ ꯔꯣꯖꯥꯁꯤ ꯑꯣꯏꯕ ꯌꯥꯕ꯫ ꯇꯧꯕꯕꯨꯗꯤ ꯔꯣꯖꯥꯒꯤ ꯑꯁꯤ ꯃꯄꯨꯡ ꯐꯥꯍꯟꯕꯒꯤꯗꯃꯛꯇ ꯑꯁꯤ ꯈꯛꯇꯅ ꯀꯥꯐꯤ ꯁꯥꯕꯤ ꯅꯠꯇꯦ꯫ ꯑꯁꯤꯗꯤ ꯑꯁꯜꯗꯨꯅꯤ꯫ ꯑꯩꯅ ꯍꯥꯏꯔꯤꯕ ꯋꯥꯁꯦ ꯀꯔꯤ ꯍꯥꯏꯔꯤꯒꯦ ꯍꯥꯏꯅꯣ? ꯊꯛꯄ, ꯃꯤ ꯑꯃꯒꯤ ꯈ꯭ꯋꯥꯏꯗꯒꯤ ꯗꯔꯀꯥꯔ ꯑꯣꯏꯕ, ꯊꯋꯥꯏ ꯄꯥꯟꯕ ꯖꯤꯕ ꯑꯃꯒꯤ ꯈ꯭ꯋꯥꯏꯗꯒꯤ ꯗꯔꯀꯥꯔ ꯑꯣꯏꯕ ꯄꯣꯠ, ꯊꯛꯄ, ꯆꯥꯕ ꯑꯃꯁꯨꯡ ꯅꯨꯄꯤ ꯅꯍꯥꯒ ꯃꯔꯤ ꯂꯩꯅꯕ ꯄꯣꯠꯇꯨ ꯊꯥꯗꯣꯛꯍꯜꯂꯒ ꯔꯣꯖꯥꯁꯨ ꯑꯣꯏꯔꯤꯅ ꯑꯜꯂꯥꯍꯒꯤ ꯍꯨꯀꯨꯝ ꯃꯇꯨꯡ ꯏꯟꯅ꯫ ꯁꯤ ꯋꯥꯁꯦ ꯍꯥꯏꯕ ꯌꯥꯅꯤ꯫ ꯏꯟꯁꯥꯟꯅ ꯄꯥꯝꯕ ꯄꯣꯠ ꯈꯔꯕꯨ ꯑꯜꯂꯥꯍꯅ ꯑꯩꯒꯤ ꯍꯨꯀꯨꯝꯅꯤ ꯍꯥꯏꯅ ꯍꯥꯏꯔꯒ ꯑꯩꯈꯣꯏ ꯃꯗꯨ ꯌꯀꯤꯟ ꯇꯧꯔꯒ ꯑꯜꯂꯥꯍꯅ ꯁꯋꯥꯕ ꯄꯤꯅꯤ ꯍꯥꯏꯕꯗꯨ ꯊꯥꯖ ꯊꯝꯂꯒ ꯊꯥꯗꯣꯛ ꯌꯥꯏꯕ꯫ ꯈꯨꯗꯝ ꯑꯃꯗꯤ ꯑꯜꯂꯥꯍꯒꯤ ꯅꯕꯤ ꯁꯜꯂꯜꯂꯥꯍꯨ ꯑꯂꯩꯍꯤ ꯋꯁꯜꯂꯝꯅ ꯍꯥꯏꯔꯝꯃꯤ, "من صام إيمانا واحتسابا غفر له ما تقدم من ذنبه"، أو كما قال رسول الله صلى الله عليه وسلم. ꯀꯅꯥꯒꯨꯝꯕ ꯀꯅꯥꯒꯨꯝꯕ ꯑꯜꯂꯥꯍꯒꯤ ꯕꯟꯗꯥ ꯑꯃꯁꯨꯡ ꯕꯟꯗꯤꯅ, ꯅꯨꯄꯥ ꯑꯃꯁꯨꯡ ꯅꯨꯄꯤ ꯑꯃꯅ, ꯃꯨꯁꯂꯤꯝ ꯅꯨꯄꯥ ꯑꯃꯁꯨꯡ ꯃꯨꯁꯂꯤꯝ ꯅꯨꯄꯤ ꯑꯃꯅ ꯊꯥꯖꯕ ꯊꯝꯂꯒ, ꯌꯀꯤꯟ ꯊꯝꯂꯒ, ꯑꯃꯁꯨꯡ ꯑꯜꯂꯥꯍꯅ ꯄꯤꯅꯤ ꯍꯥꯏꯕ ꯁꯋꯥꯕꯇꯣ, ꯏꯍꯇꯤꯁꯥꯕ ꯍꯥꯏꯕꯗꯤ ꯑꯜꯂꯥꯍꯅ, ꯑꯜꯂꯥꯍꯒꯤ ꯍꯨꯀꯨꯝꯅꯤ ꯍꯥꯏꯕꯁꯤ ꯌꯀꯤꯟ ꯊꯝꯂꯒ, ꯃꯁꯤ ꯄꯥꯡꯊꯣꯛꯄ ꯇꯥꯔꯗꯤ ꯑꯜꯂꯥꯍꯅ ꯏꯅꯥꯝ ꯄꯤꯅꯤ, ꯃꯅꯥ ꯄꯤꯅꯤ ꯍꯥꯏꯕꯗꯨ, ꯃꯗꯨ ꯌꯀꯤꯟ ꯊꯝꯂꯒ ꯔꯣꯖꯥ ꯍꯤꯡꯕ ꯇꯥꯔꯕꯗꯤ, ꯃꯍꯥꯛꯀꯤ ꯍꯧꯈꯤꯕ, ꯃꯍꯥꯛꯀꯤ ꯄꯨꯟꯁꯤꯗ ꯁꯣꯏꯈꯤꯕ, ꯄꯥꯞ ꯇꯧꯈꯤꯕ, ꯒꯨꯅꯥꯍ ꯇꯧꯈꯤꯕ ꯄꯨꯝꯅꯃꯛ ꯑꯗꯨ ꯑꯜꯂꯥꯍꯅ ꯀꯣꯛꯄꯤꯒꯅꯤ ꯍꯥꯏ, ꯁꯨꯕꯍꯥꯅꯜꯂꯥꯍ꯫ ꯑꯗꯨꯅ ꯃꯔꯝ ꯑꯣꯏꯔꯒ ꯑꯜꯂꯥꯍꯒꯤ ꯕꯟꯗꯥꯁꯤꯡ, ꯃꯥꯡꯗ ꯔꯃꯖꯥꯟ ꯁꯔꯤꯐ ꯂꯥꯛꯂꯦ꯫ ꯑꯗꯨꯅ ꯃꯔꯝ ꯑꯣꯏꯔꯒ ꯑꯩꯈꯣꯏ ꯈꯨꯗꯤꯡꯃꯛ ꯑꯁꯦ ꯃꯨꯠꯇꯀꯤ, ꯃꯄꯨꯡ ꯐꯥꯕ ꯃꯣꯃꯤꯟ ꯑꯃ ꯑꯣꯏꯅꯕꯒꯤꯗꯃꯛꯇ ꯃꯦꯍꯅꯠ ꯇꯧꯕꯁꯤ, ꯏꯟꯁꯥ ꯑꯜꯂꯥꯍ ꯇꯥꯂꯥ꯫ ꯔꯝꯖꯥꯟ ꯆꯍꯤ ꯈꯨꯗꯤꯡꯒꯤ ꯂꯥꯛꯏ, ꯂꯣꯏꯈꯤ, ꯍꯧꯈꯤ, ꯑꯗꯨ ꯅꯠꯇꯦ꯫ ꯑꯗꯨ ꯄꯨꯟꯁꯤ ꯑꯁꯤ ꯑꯜꯂꯥꯍꯒꯤ ꯕꯟꯗꯥꯁꯤꯡ, ꯃꯥꯡꯗ ꯂꯥꯛꯂꯤꯕ ꯔꯝꯖꯥꯟ ꯁꯔꯤꯐ ꯑꯁꯦ, ꯃꯁꯤ ꯑꯜꯂꯥꯍꯅ ꯑꯩꯈꯣꯏ ꯈꯨꯗꯤꯡꯃꯛꯄꯨ ꯐꯪꯍꯟꯕ ꯑꯣꯏꯁꯅꯨ꯫ ꯑꯜꯂꯥꯍꯒꯤ ꯕꯟꯗꯥꯁꯤꯡ, ꯑꯜꯂꯥꯍꯒꯤ ꯅꯕꯤ ꯁꯜꯂꯜꯂꯥꯍꯨ ꯑꯂꯩꯍꯤ ꯋꯁꯜꯂꯝꯅ ꯔꯖꯕ ꯊꯥꯁꯤ ꯄꯥꯟꯕꯒ ꯑꯀꯟꯕ ꯗꯨꯋꯥ ꯅꯤꯔꯝꯃꯤ, اللهم بارك لنا في رجب وشعبان وبلغنا رمضان. ꯍꯥꯏꯕꯗꯤ ꯔꯃꯖꯥꯟ ꯁꯔꯤꯐꯀꯤ ꯇꯌꯥꯔꯤ ꯑꯁꯤ ꯑꯜꯂꯥꯍꯒꯤ ꯅꯕꯤ ꯁꯜꯂꯜꯂꯥꯍꯨ ꯑꯂꯩꯍꯤ ꯋꯁꯜꯂꯝꯅ ꯔꯖꯕ ꯊꯥꯗꯒꯤ ꯇꯧꯕ ꯍꯧꯈ꯭ꯔꯦ, ꯑꯜꯂꯥꯍꯒꯤ ꯕꯟꯗꯥꯁꯤꯡ꯫ ꯑꯗꯨꯅ ꯑꯩꯈꯣꯏ ꯈꯨꯗꯤꯡꯃꯛ ꯑꯁꯤ ꯃꯥꯡꯗ ꯂꯥꯛꯂꯤꯕ ꯔꯃꯖꯥꯟ ꯁꯔꯤꯐ ꯑꯁꯤꯒꯤꯗꯃꯛꯇ ꯇꯌꯥꯔ ꯑꯣꯏꯁꯤ ꯑꯃꯁꯨꯡ ꯇꯌꯥꯔ ꯇꯧꯁꯤ, ꯏꯟꯁꯥ ꯑꯜꯂꯥꯍ ꯇꯥꯂꯥ꯫ ꯏꯆꯤꯟ ꯏꯅꯥꯎꯁꯤꯡ, ꯑꯜꯂꯥꯍꯒꯤ ꯕꯟꯗꯥꯁꯤꯡ, ꯃꯔꯨꯑꯣꯏꯅ ꯑꯩꯒꯤ ꯏꯅꯥꯎ ꯃꯨꯐꯇꯤ ꯁꯥꯍꯦꯕꯅ ꯃꯔꯨꯑꯣꯏꯕ ꯍꯥꯏꯕꯗꯤ ꯋꯥ ꯈꯔ ꯍꯥꯏꯔꯝꯃꯤ꯫ ꯃꯗꯨꯒꯤ ꯃꯅꯨꯡꯗ ꯑꯩꯈꯣꯏꯒꯤ ꯃꯇꯝ ꯑꯁꯤꯒꯤ ꯑꯋꯥꯠꯄ ꯑꯃꯅ ꯃꯨꯁꯂꯤꯝ ꯑꯃ ꯑꯣꯏꯔꯒ ꯃꯨꯁꯂꯤꯝ ꯑꯩꯈꯣꯏꯅ ꯊꯥꯖꯔꯤꯕ ꯂꯥꯏꯅꯤꯡ ꯏꯁꯂꯥꯝ ꯑꯁꯦ ꯃꯔꯤ ꯆꯨꯝꯅ ꯈꯪꯗꯦ꯫ ꯃꯨꯁꯂꯤꯝ ꯑꯃ ꯑꯣꯏꯔꯒ ꯃꯨꯁꯂꯤꯝ ꯑꯃꯅ ꯊꯥꯖꯔꯤꯕ ꯂꯥꯏꯅꯤꯡ ꯏꯁꯂꯥꯝ ꯑꯁꯤ, ꯍꯥꯏꯕꯗꯤ ꯑꯜꯂꯥꯍ ꯑꯃꯗꯤ ꯃꯍꯥꯛꯀꯤ ꯔꯁꯨꯂꯨꯜꯂꯥꯍ ꯁꯜꯂꯜꯂꯥꯍꯨ ꯑꯂꯩꯍꯤ ꯋꯁꯜꯂꯝ ꯇꯥꯛꯄꯤꯔꯝꯕ ꯏꯁꯂꯥꯝꯗꯨ ꯃꯗꯨꯒ ꯃꯔꯤ ꯊꯣꯏꯅ ꯂꯩꯅꯗꯦ꯫ ꯑꯜꯂꯥꯍꯒꯤ ꯕꯟꯗꯥꯁꯤꯡ, ꯑꯁꯤꯒꯤ ꯑꯁꯤ ꯅꯠꯇꯦ, ꯃꯤ ꯈꯨꯗꯤꯡꯃꯛ ꯈꯪꯗꯦ ꯍꯥꯏꯕ ꯅꯠꯇꯦ꯫ ꯑꯩꯈꯣꯏ ꯍꯥꯏꯕꯗꯤ ꯑꯩ ꯑꯈꯪꯕꯅ ꯈꯪꯉꯤ, ꯑꯗꯨꯕꯨ ꯈꯔ ꯑꯃꯗꯤ ꯈꯪꯗꯦ, ꯁꯤ ꯈꯛꯇ ꯍꯥꯏꯔꯤ꯫ ꯑꯗꯨꯅ ꯃꯔꯝ ꯑꯣꯏꯔꯒ ꯑꯜꯂꯥꯍꯒꯤ ꯕꯟꯗꯥꯁꯤꯡ, ꯑꯩꯈꯣꯏ ꯈꯨꯗꯤꯡꯃꯛ ꯅꯍꯥꯛꯈꯣꯏꯗ ꯗꯨꯋꯥ ꯑꯃ ꯍꯥꯏꯖꯒꯦ꯫ ꯁꯤ ꯗꯨꯋꯥꯁꯦ ꯑꯩꯈꯣꯏ ꯈꯪꯕ ꯍꯣꯠꯅꯁꯤ ꯑꯃꯁꯨꯡ ꯐꯥꯗꯨꯅ ꯑꯃꯜ ꯇꯧꯅꯕ ꯍꯣꯠꯅꯁꯤ, ꯏꯟꯁꯥ ꯑꯜꯂꯥꯍ ꯇꯥꯂꯥ꯫ رضيت بالله ربا، وبالإسلام دينا، وبمحمد صلى الله عليه وسلم رسولا. رضيت بالله ربا، وبالإسلام دينا، وبمحمد صلى الله عليه وسلم رسولا. ꯑꯜꯂꯥꯍꯒꯤ ꯅꯕꯤ ꯁꯜꯂꯜꯂꯥꯍꯨ ꯑꯂꯩꯍꯤ ꯋꯁꯜꯂꯝꯅ ꯐꯖꯔꯒꯤ ꯃꯇꯨꯡꯗ ꯑꯍꯨꯝꯂꯛ ꯑꯍꯨꯝꯂꯛ ꯑꯃꯁꯨꯡ ꯕꯥꯗ ꯃꯒ꯭ꯔꯤꯕꯇ ꯑꯍꯨꯝꯂꯛ ꯑꯍꯨꯝꯂꯛ ꯃꯁꯤꯒꯤ ꯗꯨꯋꯥꯁꯤ ꯇꯥꯛꯄꯤꯔꯝꯃꯤ ꯑꯩꯈꯣꯏꯕꯨ ꯁꯣꯜꯍꯟꯕꯒꯤꯗꯃꯛꯇ, ꯖꯤꯀꯤꯔ ꯑꯣꯏꯅ ꯇꯥꯛꯄꯤꯕ ꯁꯣꯜꯍꯟꯕꯒꯤꯗꯃꯛꯇ꯫ ꯑꯗ ꯀꯔꯤ ꯍꯥꯏꯒꯦ ꯍꯥꯏꯅꯣ? رضيت بالله ربا꯫ ꯑꯩ ꯑꯁꯦ ꯑꯜꯂꯥꯍꯁꯦ ꯑꯩꯈꯣꯏꯒꯤ ꯔꯕꯅꯤ, ꯑꯜꯂꯥꯍꯁꯦ ꯑꯩꯈꯣꯏꯒꯤ ꯃꯄꯨꯅꯤ ꯍꯥꯏꯕꯗ, ꯔꯕꯅꯤ ꯍꯥꯏꯕꯗ ꯑꯆꯦꯠꯄ ꯊꯥꯖꯕꯒ ꯀꯣꯟꯅꯅ ꯍꯔꯥꯎꯖꯔꯦ, ꯄꯦꯟꯖꯔꯦ꯫ ꯑꯜꯂꯥꯍ ꯑꯁꯤ ꯑꯩꯈꯣꯏ, ꯑꯜꯂꯥꯍ ꯔꯕꯨꯜ ꯑꯥꯂꯃꯤꯟ ꯑꯁꯦ ꯑꯩꯈꯣꯏꯒꯤ ꯔꯕꯅꯤ ꯍꯥꯏꯕꯗ ꯑꯩ ꯑꯁꯤ ꯄꯦꯟꯖꯔꯦ꯫ ꯑꯅꯤꯁꯨꯕꯗ, ꯏꯁꯂꯥꯝ ꯑꯁꯤꯈꯛ ꯑꯆꯨꯝꯕ ꯙꯔꯃꯅꯤ, ꯑꯇꯩ ꯄꯨꯝꯅꯃꯛ ꯑꯆꯨꯝꯕ ꯙꯔꯃ ꯅꯠꯇꯦ ꯍꯥꯏꯕꯗ ꯑꯩꯁꯤ ꯄꯦꯟꯖꯔꯦ, ꯔꯥꯖꯤ ꯈꯨꯁꯤ ꯑꯣꯏꯖꯔꯦ꯫ ꯃꯇꯂꯕ, ꯏꯁꯂꯥꯝ ꯑꯁꯤ ꯑꯜꯂꯥꯍꯒꯤ ꯃꯥꯏꯀꯩꯗꯒꯤ ꯄꯤꯔꯛꯄ ꯑꯆꯨꯝꯕ ꯙꯔꯃꯅꯤ ꯍꯥꯏꯕꯗ ꯑꯩꯁꯤ ꯔꯥꯖꯤ ꯑꯣꯏꯖꯔꯦ, ꯄꯦꯟꯖꯔꯦ꯫ ꯑꯍꯨꯝꯁꯨꯕꯗ, ꯍꯖꯔꯠ ꯃꯨꯍꯝꯃꯗꯨ ꯔꯁꯨꯂꯨꯜꯂꯥꯍ ꯁꯜꯂꯜꯂꯥꯍꯨ ꯑꯂꯩꯍꯤ ꯋꯁꯜꯂꯝ ꯑꯜꯂꯥꯍꯒꯤ ꯕꯟꯗꯥꯅꯤ ꯑꯃꯁꯨꯡ ꯃꯍꯥꯛꯀꯤ ꯔꯁꯨꯜꯅꯤ ꯍꯥꯏꯕ ꯑꯁꯤꯗ ꯑꯩꯈꯣꯏ ꯑꯁꯤ ꯄꯦꯟꯖꯔꯦ, ꯌꯥꯖꯔꯦ꯫ ꯑꯁꯤꯒꯤ ꯇꯁꯕꯤꯍ ꯖꯤꯀꯤꯔ ꯑꯁꯤ ꯑꯜꯂꯥꯍꯒꯤ ꯕꯟꯗꯥꯁꯤꯡ ꯁꯨꯝ ꯁꯣꯟꯕ ꯈꯛꯇ ꯅꯠꯇꯗꯅ, ꯃꯁꯤꯒꯤ ꯃꯅꯨꯡꯒꯤ ꯑꯔꯊ, ꯐꯤꯂꯣꯁꯣꯐꯤ ꯃꯔꯤꯛ ꯆꯨꯝꯅ ꯊꯥꯔꯤꯕꯒ ꯂꯣꯏꯅꯅ ꯑꯃꯜ ꯇꯧꯅꯕ ꯍꯣꯠꯅꯁꯤ, ꯏꯟꯁꯥ ꯑꯜꯂꯥꯍꯨ ꯇꯥꯂꯥ꯫ ꯑꯜꯂꯥꯍꯒꯤ ꯕꯟꯗꯥꯁꯤꯡ, ꯃꯁꯤ ꯍꯥꯏꯔꯛꯄ ꯑꯁꯤꯗ ꯑꯃꯨꯛꯇꯪ ꯂꯥꯟꯅ ꯈꯟꯅꯔꯝꯕ ꯌꯥꯏ꯫ ꯖꯒꯥ ꯑꯁꯤꯗꯤ ꯃꯨꯁꯂꯤꯝꯒ ꯂꯣꯏꯅꯅ ꯑꯩꯈꯣꯏ ꯅꯣꯟ ꯃꯨꯁꯂꯤꯝ ꯏꯆꯤꯟ ꯏꯅꯥꯎꯁꯤꯡ, ꯍꯥꯏꯕꯗꯤ ꯃꯈꯣꯏꯁꯨ ꯂꯩ, ꯃꯈꯣꯏꯁꯨ ꯑꯩꯈꯣꯏ ꯏꯆꯤꯟ ꯏꯅꯥꯎꯅꯤ, ꯃꯈꯣꯏꯁꯨ ꯑꯩꯈꯣꯏꯒꯤ ꯏꯆꯤꯟ ꯏꯅꯥꯎꯅꯤ, ꯃꯈꯣꯏꯁꯨ ꯑꯜꯂꯥꯍꯒꯤ ꯕꯟꯗꯥꯅꯤ, ꯑꯜꯂꯥꯍꯒꯤ ꯕꯟꯗꯥꯁꯤꯡ, ꯃꯈꯣꯏꯁꯨ ꯑꯩꯈꯣꯏꯒꯨꯝꯕ ꯏꯟꯁꯥꯟꯅꯤ꯫ ꯑꯗꯨꯅ ꯃꯔꯝ ꯑꯣꯏꯔꯒ ꯃꯈꯣꯏꯒ ꯑꯩꯈꯣꯏꯒ ꯃꯔꯤ ꯐꯅꯕ ꯑꯃ ꯆꯪꯉꯤ, ꯑꯜꯂꯥꯍꯒꯤ ꯕꯟꯗꯥꯁꯤꯡ꯫ ꯏꯁꯂꯥꯝꯗ ꯏꯁꯂꯥꯝ ꯅꯠꯇꯕꯁꯤꯡꯒꯤ ꯍꯛ ꯂꯩ꯫ ꯗꯤꯟ ꯏꯁꯂꯥꯝꯅ ꯏꯁꯂꯥꯝ ꯅꯠꯇꯕꯁꯤꯡ, ꯃꯨꯁꯂꯤꯝꯗꯤ ꯅꯠꯇꯕ, ꯂꯦꯀꯤꯟ ꯃꯨꯁꯂꯤꯝꯒ ꯌꯨꯝ ꯄꯥꯟꯃꯤꯟꯅꯗꯨꯅ ꯂꯩꯃꯤꯟꯅꯕ, ꯃꯈꯣꯏꯒꯤꯁꯨ ꯏꯇꯣꯝ ꯇꯣꯝꯕ ꯍꯛ ꯑꯃ ꯊꯝꯃꯤ꯫ ꯁꯤ ꯈꯨꯗꯝ ꯑꯣꯏꯅ ꯄꯤꯖꯒꯦ꯫ ꯀꯔꯤꯒꯨꯝꯕ ꯑꯩꯒꯤ ꯊꯪꯅꯕ ꯌꯨꯝ, ꯑꯩꯈꯣꯏ ꯀꯩꯔꯣꯏ ꯂꯩꯀꯥꯏ ꯌꯨꯝꯕꯥꯟꯅꯕꯁꯦ, ꯃꯁꯤꯒꯤ ꯃꯇꯥꯡꯗ ꯍꯥꯏꯔꯛꯀꯅꯤ꯫ ꯀꯔꯤꯒꯨꯝꯕ ꯑꯩꯒꯤ ꯊꯪꯅꯕ ꯌꯨꯝ ꯑꯁꯦ ꯀꯔꯤꯒꯨꯝꯕ ꯃꯨꯁꯂꯤꯝ ꯅꯠꯇꯕ ꯑꯃ ꯑꯣꯏꯔꯦꯅꯦ, ꯑꯗꯨ ꯑꯣꯏꯕ ꯇꯥꯔꯕꯗꯤ ꯃꯍꯥꯛꯀꯤ ꯍꯛ ꯑꯃ ꯂꯩ꯫ ꯃꯍꯥꯛꯀꯤ ꯍꯛ ꯑꯃ ꯂꯩ꯫ ꯀꯔꯤ ꯃꯔꯝꯒꯤ? ꯄꯔꯣꯁꯤ ꯑꯣꯏꯕꯒꯤ ꯃꯔꯝꯅ꯫ ꯌꯨꯝ ꯊꯪꯅꯕꯒꯤ, ꯍꯥꯏꯕꯗꯤ ꯌꯨꯝ ꯊꯪꯅꯕꯅ, ꯌꯨꯝꯕꯥꯟꯅꯕꯅ ꯃꯔꯝ ꯑꯣꯏꯔꯒ ꯃꯍꯥꯛꯀꯤ ꯍꯛ ꯑꯃ ꯂꯩ꯫ ꯑꯗꯨꯒ ꯀꯔꯤꯒꯨꯝꯕ ꯃꯨꯁꯂꯤꯝ ꯑꯣꯏꯕ ꯇꯥꯔꯒꯗꯤ ꯃꯍꯥꯛꯀꯤ ꯍꯛ ꯑꯅꯤ ꯂꯩ꯫ ꯀꯔꯤꯒꯨꯝꯕ ꯏꯒꯤ ꯑꯅꯛꯄ ꯑꯣꯏꯕ ꯇꯥꯔꯒꯅ ꯃꯍꯥꯛꯀꯤ ꯍꯛ ꯑꯍꯨꯝ ꯂꯩ꯫ ꯑꯜꯂꯥꯍꯒꯤ ꯕꯟꯗꯥꯁꯤꯡ, ꯁꯤꯒꯤ ꯋꯥꯁꯤ ꯈꯪꯕꯒꯤꯗꯃꯛꯇ ꯍꯖꯔꯠ ꯎꯃꯔ ꯔꯥꯗꯤꯌꯜꯂꯥꯍꯨ ꯑꯟꯍꯨꯒꯤ ꯃꯆꯥꯅꯨꯄꯥ ꯑꯕꯗꯨꯜꯂꯥꯍ ꯏꯕ꯭ꯅꯨ ꯎꯃꯔ, ꯃꯤꯡꯆꯠ ꯂꯩꯔꯕ ꯁꯍꯥꯕꯤ ꯑꯕꯗꯨꯜꯂꯥꯍ ꯏꯕ꯭ꯅꯨ ꯎꯃꯔ ꯔꯥꯗꯤꯌꯜꯂꯥꯍꯨ ꯑꯟꯍꯨꯒꯤ ꯑꯃꯜ ꯑꯃꯁꯨ ꯂꯩ꯫ ꯃꯍꯥꯛꯀꯤ ꯊꯪꯅꯕꯗ ꯌꯍꯨꯗꯤꯁꯤꯡ ꯂꯩꯔꯝꯃꯤ꯫ ꯃꯍꯥꯛꯀꯤ ꯌꯨꯝ ꯊꯪꯅꯕꯗ ꯌꯍꯨꯗꯤꯒꯤ ꯌꯨꯝ ꯂꯩꯔꯝꯃꯤ꯫ ꯑꯗꯨꯕꯨ ꯃꯍꯥꯛꯀꯤ ꯑꯦꯟꯖꯥꯡ ꯍꯥꯎꯕ ꯅꯨꯃꯤꯠꯇꯅꯦ, ꯌꯍꯨꯗꯤꯒꯤ ꯌꯨꯝꯗ ꯑꯦꯟꯖꯥꯡ ꯑꯍꯥꯎꯕ ꯊꯤꯜꯍꯜꯂꯝꯃꯤ꯫ ꯃꯨꯁꯂꯤꯝ ꯑꯃꯅ ꯌꯍꯨꯗꯤ ꯑꯃꯒꯤ ꯌꯨꯝꯗ ꯃꯥꯒꯤ ꯊꯣꯡꯈꯤꯕ ꯑꯦꯟꯖꯥꯡ ꯑꯍꯥꯎꯕꯗꯨ ꯊꯤꯜꯍꯜꯂꯝꯃꯤ꯫ ꯑꯁꯤ ꯏꯁꯂꯥꯝꯒꯤ ꯇꯥꯂꯤꯝꯅꯤ, ꯅꯕꯤꯒꯤ ꯁꯨꯟꯅꯅꯤ, ꯁꯍꯥꯕꯤꯒꯤ ꯁꯨꯟꯅꯅꯤ, ꯑꯜꯂꯥꯍꯒꯤ ꯕꯟꯗꯥꯁꯤꯡ꯫ ꯃꯁꯤ ꯑꯩꯈꯣꯏꯒꯤ ꯊꯪꯅꯕ ꯃꯨꯁꯂꯤꯝ ꯅꯠꯇꯕ ꯌꯨꯝꯗ ꯑꯦꯟꯁꯥꯡ ꯊꯤꯟꯕꯗꯤ ꯂꯥꯏꯔꯗꯅ, ꯑꯩꯈꯣꯏ ꯃꯨꯁꯂꯤꯝ ꯑꯩꯈꯣꯏ ꯊꯪꯅꯕꯁꯦ, ꯌꯨꯝ ꯊꯪꯅꯕꯁꯦ ꯑꯩꯈꯣꯏ ꯃꯁꯦꯟ ꯐꯥꯎ ꯊꯤꯟꯅꯗ꯭ꯔꯦ꯫ ꯑꯩꯈꯣꯏ ꯃꯁꯦꯟ ꯐꯥꯎꯕ ꯊꯤꯟꯅꯗ꯭ꯔꯦ꯫ ꯑꯗꯨ ꯀꯔꯝ ꯍꯥꯏꯅ ꯃꯨꯁꯂꯤꯝ ꯅꯠꯇꯕ ꯑꯩꯈꯣꯏ ꯊꯤꯟꯒꯅꯤ? ꯑꯗꯨ ꯍꯤꯝꯃꯠꯇꯨ ꯑꯩꯈꯣꯏ ꯂꯩꯇꯦ꯫ ꯑꯗꯨ ꯇꯥꯔꯒꯁꯨ ꯑꯩꯈꯣꯏ ꯀꯤꯔꯅꯤ꯫ ꯑꯁꯤ ꯑꯩꯈꯣꯏ ꯙꯔꯃꯅ ꯌꯥꯗ ꯃꯥꯜꯂꯦ꯫ ꯑꯩꯈꯣꯏ ꯙꯔꯃꯅ ꯌꯥꯗ ꯃꯥꯜꯂꯦ꯫ ꯑꯗꯨꯅ ꯃꯔꯝ ꯑꯣꯏꯔꯒ ꯑꯜꯂꯥꯍꯒꯤ ꯕꯟꯗꯥꯁꯤꯡ ꯁꯣꯝꯗ ꯋꯥꯁꯤ ꯅꯥꯀꯜ ꯑꯃꯗꯒꯤ ꯅꯥꯀꯜ ꯌꯥꯔꯦ꯫ ꯑꯗꯨꯃꯛꯀꯤ ꯑꯜꯂꯥꯍꯒꯤ ꯕꯟꯗꯥꯁꯤꯡ, ꯑꯩꯈꯣꯏꯅ ꯁꯤ ꯖꯒꯥꯁꯤꯗ, ꯅꯍꯥꯛꯅ ꯁꯤ ꯖꯒꯥꯁꯤꯗ, ꯃꯅꯤꯄꯨꯔ ꯁ꯭ꯇꯦꯠ ꯃꯅꯨꯡ ꯑꯁꯤꯗ ꯇꯥꯔꯤꯕ, ꯑꯩꯈꯣꯏꯅ ꯑꯁꯥꯝ ꯁ꯭ꯇꯦꯠ ꯃꯅꯨꯡ ꯇꯥꯔꯤꯕ, ꯁꯤ ꯄꯨꯝꯅꯃꯛꯁꯤ ꯑꯜꯂꯥꯍꯒꯤ ꯑꯄꯥꯝꯕꯅꯤ, ꯑꯜꯂꯥꯍꯒꯤ ꯍꯤꯛꯃꯠꯅꯤ, ꯑꯜꯂꯥꯍꯒꯤ ꯀꯨꯗ꯭ꯔꯠꯅꯤ, ꯃꯍꯥꯛꯀꯤ ꯅꯤꯡꯕ ꯑꯣꯏꯈ꯭ꯔꯦ꯫ ꯗꯨꯅꯤꯌꯥꯁꯤꯗ ꯑꯣꯏꯈ꯭ꯔꯤꯕ, ꯑꯣꯏꯔꯤꯕ, ꯇꯨꯡꯗ ꯑꯣꯏꯒꯗꯕ ꯈꯨꯗꯤꯡꯃꯛ ꯑꯁꯤ ꯑꯜꯂꯥꯍꯒꯤ ꯑꯄꯥꯝꯕꯒꯤ ꯃꯊꯛꯇꯅꯤ, ꯑꯜꯂꯥꯍꯅ ꯇꯝꯈꯤꯕ ꯐꯩꯁꯂꯥꯒꯤ ꯃꯊꯛꯇꯅꯤ, ꯑꯜꯂꯥꯍꯒꯤ ꯕꯟꯗꯥꯁꯤꯡ꯫ ꯑꯗꯨꯅ ꯃꯔꯝ ꯑꯣꯏꯔꯒ ꯑꯩ ꯏꯟꯁꯥ ꯑꯜꯂꯥꯍꯨ ꯇꯥꯂꯥ ꯋꯥ ꯁꯥꯡꯗꯣꯛꯂꯔꯣꯏꯒꯦ, ꯇꯦꯟꯇꯛꯅ ꯋꯥꯍꯩ ꯑꯃꯈꯛ ꯍꯥꯏꯔꯒꯦ ꯏꯟꯁꯥ ꯑꯜꯂꯥꯍ꯫ ꯑꯩ ꯑꯃꯨꯛꯇꯪ ꯍꯥꯏꯔꯒꯦ ꯏꯟꯁꯥ ꯑꯜꯂꯥꯍ, ꯂꯦꯞꯆꯔꯒꯦ꯫ ꯃꯔꯨꯞꯁꯤꯡ, ꯏꯆꯤꯟ ꯏꯅꯥꯎꯁꯤꯡ, ꯑꯩꯈꯣꯏ ꯑꯁꯤ ꯑꯜꯂꯥꯍꯒꯤ ꯕꯟꯗꯥꯅꯤ, ꯃꯍꯥꯛꯀꯤ ꯔꯁꯨꯜ ꯃꯨꯍꯝꯃꯗꯨ ꯔꯁꯨꯂꯨꯜꯂꯥꯍ ꯁꯜꯂꯜꯂꯥꯍꯨ ꯑꯂꯩꯍꯤ ꯋꯁꯜꯂꯝꯒꯤ ꯎꯝꯃꯠꯅꯤ꯫ ꯃꯨꯁꯂꯤꯝ ꯑꯃꯅ ꯀꯔꯝ ꯆꯠꯐꯝ ꯊꯣꯛꯏ ꯍꯥꯏꯕꯁꯤꯒꯤ ꯃꯇꯥꯡꯗ ꯃꯌꯦꯛ ꯁꯦꯡꯅ ꯃꯨꯁꯂꯤꯝ ꯑꯃꯈꯛ ꯑꯉꯥꯡ ꯑꯃ ꯄꯣꯛꯄꯗꯒꯤ ꯁꯤꯕ ꯅꯨꯃꯤꯠ ꯐꯥꯎꯕꯁꯦ ꯀꯔꯝꯅ ꯍꯤꯡꯒꯅꯤ, ꯀꯔꯝ ꯆꯠꯀꯅꯤ ꯍꯥꯏꯕꯁꯤ ꯏꯁꯂꯥꯝ ꯃꯌꯦꯛ ꯁꯦꯡꯅ ꯇꯧꯍꯧ ꯇꯧꯍꯧ ꯇꯥꯏ꯫ ꯑꯁꯤꯗ ꯑꯔꯣꯞꯄ ꯑꯝꯇ ꯂꯩꯇ꯭ꯔꯦ꯫ ꯄꯣꯛꯄ, ꯂꯨꯍꯣꯡꯕ, ꯁꯤꯕ, ꯃꯤꯑꯣꯏ ꯄꯨꯟꯁꯤꯒꯤ ꯑꯆꯧꯕ ꯇꯥꯡꯀꯛ ꯑꯃꯅꯤ꯫ ꯑꯗꯨꯕꯨ ꯑꯩꯈꯣꯏꯒꯤ ꯅꯨꯡꯉꯥꯏꯇꯕ ꯋꯥꯐꯝꯗꯤ, ꯃꯔꯨꯑꯣꯏꯅ ꯂꯨꯍꯣꯡꯕꯒꯤ ꯇꯥꯟꯖꯥꯁꯤꯗ ꯑꯩꯈꯣꯏꯅ ꯏꯁꯂꯥꯝꯕꯨ ꯀꯥꯎꯊꯣꯛꯏ ꯑꯣꯏꯔꯦ꯫ ꯃꯨꯁꯂꯤꯝ ꯑꯩꯈꯣꯏꯅ ꯏꯁꯂꯥꯝꯕꯨ ꯀꯥꯎꯊꯣꯛꯏ꯫ ꯃꯁꯤꯒꯤ ꯃꯔꯝ ꯑꯃ ꯍꯥꯏꯈ꯭ꯔꯒꯦ꯫ ꯃꯤꯒꯤ ꯃꯍꯧꯁꯥꯗ, ꯃꯤꯒꯤ ꯅꯦꯆꯔꯗ, ꯃꯤꯒꯤ ꯃꯍꯧꯁꯥꯗ, ꯃꯤꯒꯤ ꯐꯤꯇ꯭ꯔꯠꯇ, ꯏꯟꯁꯥꯟ ꯐꯤꯇ꯭ꯔꯠꯇ ꯂꯨꯍꯣꯡꯕꯗꯅꯦ, ꯏꯄꯥ ꯑꯣꯏꯔꯤꯕ ꯃꯍꯥꯛ ꯑꯁꯦ ꯏꯆꯥꯒꯤꯗ ꯅꯨꯄꯤ ꯊꯤꯈꯤꯕꯁꯤꯡ ꯑꯁꯦ ꯃꯗꯨꯁꯨ ꯃꯔꯤ ꯂꯩꯅꯒꯅꯤ꯫ ꯑꯁꯨꯝ ꯇꯧꯗꯨꯅ ꯔꯁꯨꯜꯒꯤ ꯁꯍꯥꯕꯤꯁꯤꯡ ꯔꯥꯗꯤꯌꯜꯂꯥꯍꯨ ꯇꯥꯂꯥ ꯑꯟꯍꯨꯝ ꯑꯖꯃꯥꯏꯟ, ꯃꯈꯣꯏꯒꯤ ꯂꯨꯍꯣꯡꯕꯁꯤꯡ ꯑꯗꯨꯁꯨ ꯃꯗꯨ ꯃꯃꯨꯠ ꯇꯥꯅ ꯃꯃꯤ ꯇꯥꯏ꯫ ꯑꯁꯨꯝ ꯇꯧꯗꯨꯅ ꯑꯇꯩ ꯍꯥꯏꯔꯣꯏꯒꯦ, ꯑꯜꯂꯥꯍꯒꯤ ꯕꯟꯗꯥꯁꯤꯡ, ꯁꯃꯥꯖ ꯈꯨꯗꯤꯡꯃꯛꯇ, ꯖꯥꯇꯤ ꯈꯨꯗꯤꯡꯃꯛꯀꯤ ꯆꯠꯅꯕꯤ ꯑꯃ ꯂꯩ꯫ ꯁꯃꯥꯖ ꯈꯨꯗꯤꯡꯗ, ꯖꯥꯇꯤ ꯈꯨꯗꯤꯡꯗ ꯆꯠꯅꯕꯤ ꯑꯃ ꯂꯩ꯫ ꯑꯗꯨ ꯆꯠꯅꯕꯤ ꯑꯗꯨ ꯏꯁꯂꯥꯝꯒꯤ ꯑꯌꯥꯕꯒꯤ ꯃꯅꯨꯡꯗ ꯑꯣꯏꯔꯤꯕ꯭ꯔꯥ? ꯃꯄꯥꯟꯗ ꯑꯗꯨꯝ ꯈꯪꯗꯣꯛꯄ ꯑꯃ ꯆꯪꯉꯤ꯫ ꯄꯨꯝꯅꯃꯛ ꯍꯥꯏꯁꯦ ꯍꯥꯏꯕ, ꯑꯜꯂꯥꯍꯒꯤ ꯕꯟꯗꯥꯁꯤꯡ, ꯑꯩꯈꯣꯏꯅ ꯀ꯭ꯋꯥ ꯐꯨꯕ, ꯀ꯭ꯋꯥ ꯐꯨꯕ ꯍꯥꯏꯔꯤꯁꯦ, ꯑꯁꯤ ꯄꯣꯠꯁꯤ ꯀꯔꯤ? ꯏꯆꯝ ꯆꯝꯅ ꯍꯥꯏꯁꯤ, ꯀ꯭ꯋꯥ ꯐꯨꯕ ꯍꯥꯏꯕꯁꯦ ꯇꯥꯝ ꯑꯃꯅꯤ꯫ ꯀ꯭ꯋꯥ ꯐꯨꯕ ꯍꯥꯏꯔꯤꯕꯁꯤ ꯇꯥꯝ ꯑꯃꯅꯤ꯫ ꯍꯥꯏꯕꯗꯤ ꯅꯨꯄꯤ ꯃꯌꯦꯝ ꯑꯃꯁꯨꯡ ꯅꯨꯄꯥ ꯃꯌꯦꯝ ꯑꯅꯤꯃꯛ ꯑꯁꯤ ꯅꯤꯀꯥꯍꯒꯤꯗꯃꯛꯇ, ꯂꯨꯍꯣꯡꯕꯒꯤꯗꯃꯛꯇ ꯁꯃꯥꯖ ꯑꯃꯒꯤ ꯆꯠꯅꯕꯤ ꯃꯈꯥ ꯄꯣꯟꯅ, ꯏꯆꯝ ꯆꯝꯅ ꯍꯥꯏꯔꯕꯗ, ꯅꯨꯄꯤ ꯃꯆꯥ ꯑꯃꯒ ꯅꯨꯄꯤ ꯃꯆꯥ ꯑꯃꯒ ꯂꯨꯍꯣꯡꯕꯒꯤꯗꯃꯛꯇ, ꯅꯤꯀꯥꯍ ꯇꯧꯕꯒꯤꯗꯃꯛꯇ ꯑꯅꯤꯃꯛꯀꯤ ꯈꯥꯟꯗꯥꯟ, ꯌꯨꯝ ꯑꯅꯤꯒꯤ ꯑꯌꯥꯕꯒꯤ ꯃꯈꯥ ꯄꯣꯟꯅ ꯆꯠꯂꯤ ꯍꯥꯏꯕꯗꯨ ꯈꯪꯍꯟꯕꯒꯤꯗꯃꯛꯇ ꯑꯩꯈꯣꯏꯒꯤ ꯖꯥꯇꯤ ꯑꯁꯤ ꯁꯤꯖꯤꯟꯅꯕ ꯋꯥꯍꯩ ꯑꯃꯅꯤ꯫ ꯑꯁꯤꯒꯤ ꯇꯧꯕꯒꯤꯗꯤ ꯃꯁꯤꯗ ꯑꯩꯈꯣꯏꯅ ꯒꯨꯔꯨ ꯈꯔ ꯌꯥꯎꯗꯦ, ꯀꯥ ꯍꯦꯟꯕ ꯈꯔ ꯌꯥꯎꯗꯦ꯫ ꯍꯥꯟꯅꯗꯒꯤ ꯆꯠꯅꯔꯛꯄ ꯒꯨꯔꯨ ꯍꯥꯏꯔꯤꯕ ꯅꯝꯊꯤꯕ ꯀ꯭ꯋꯥꯁꯤ ꯄꯨꯔ ꯆꯠꯇ꯭ꯔꯗꯤ ꯀ꯭ꯋꯥ ꯌꯥꯗ꯭ꯔꯕꯅꯤ꯫ ꯀ꯭ꯋꯥꯒ ꯄꯥꯟꯒ ꯕꯤꯔꯤꯒ ꯁꯤꯒꯔꯦꯠꯀ ꯆꯨꯔꯨꯞꯀ ꯄꯨꯗ꯭ꯔꯗꯤ ꯀ꯭ꯋꯥ ꯄꯨꯁꯤ ꯆꯠꯇ꯭ꯔꯕꯣ? ꯈꯨꯗꯝ ꯍꯥꯏꯁꯦꯕ, ꯀ꯭ꯋꯥ ꯄꯨꯕ ꯆꯠꯄꯗ ꯍꯧꯖꯤꯛꯇꯤ ꯀꯥꯔ, ꯚꯦꯟ, ꯃꯥꯔꯨꯇꯤ ꯆꯍꯤ 100ꯒꯤ ꯃꯃꯥꯡ ꯇꯣꯡꯉꯝꯕ꯭ꯔꯅꯦ? ꯇꯣꯡꯉꯝꯗꯦ ꯍꯥꯏꯕ꯫ ꯆꯍꯤ 100ꯒꯤ ꯃꯃꯥꯡꯗ ꯆꯠꯅꯔꯝꯕ ꯀ꯭ꯋꯥ ꯄꯨꯕꯒꯤ ꯁꯛꯇꯝꯗꯨꯅꯦ꯫ ꯀꯥꯔ ꯇꯣꯡꯗꯨꯅ, ꯇꯦꯛꯁꯤ ꯇꯣꯡꯗꯨꯅ ꯆꯠꯅꯔꯝꯕ꯭ꯔꯣ? ꯆꯠꯅꯔꯝꯗꯦ ꯍꯥꯏꯕ꯫ ꯑꯗꯨꯕꯨ ꯑꯗꯨ ꯆꯠꯅꯔꯝꯕ ꯀ꯭ꯋꯥꯗꯨ, ꯑꯗꯨ ꯆꯠꯅꯔꯝꯕ ꯄꯥꯟꯗꯨ ꯁꯤ ꯍꯥꯏꯅ ꯊꯥꯈꯤꯗ꯭ꯔꯦ꯫ ꯑꯗꯨ ꯁꯤ ꯍꯥꯏꯅ ꯀꯔꯤ ꯍꯥꯏꯒꯦ, ꯑꯜꯂꯥꯍꯒꯤ ꯕꯟꯗꯥꯁꯤꯡ? ꯑꯁꯤꯒꯨꯝꯕ ꯄꯣꯠ ꯈꯔꯗ, ꯍꯥꯏꯕꯗꯤ ꯑꯄꯟꯕ ꯈꯔ ꯑꯣꯏꯔꯒ ꯑꯥꯂꯤꯝꯁꯤꯡꯒꯤ ꯃꯥꯏꯀꯩꯗꯒꯤ ꯃꯗꯨ ꯆꯦꯛꯁꯤꯟꯕꯤꯔꯛꯄꯅꯤ ꯑꯜꯂꯥꯍꯒꯤ ꯕꯟꯗꯥꯁꯤꯡ꯫ ꯇꯁꯦꯡꯅꯃꯛꯇꯤ ꯑꯗꯨꯒꯨꯝꯕ ꯍꯥꯏꯕ ꯇꯥꯔꯒꯗꯤ, ꯅꯤꯀꯥꯍꯒꯤꯗꯃꯛꯇ ꯔꯁꯨꯂꯨꯜꯂꯥꯍ ꯁꯜꯂꯜꯂꯥꯍꯨ ꯑꯂꯩꯍꯤ ꯋꯁꯜꯂꯝꯒꯤ ꯃꯇꯝꯗꯅꯦ, ꯏꯃꯥ ꯑꯥꯏꯁꯥ ꯔꯖꯤꯌꯜꯂꯥꯍꯨ ꯑꯟꯍꯥ ꯅꯤꯀꯥꯍ ꯇꯧꯕꯁꯦ, ꯑꯁꯤꯒꯤ ꯃꯇꯝ ꯑꯁꯤꯗ ꯑꯔꯕꯀꯤ ꯆꯠꯅꯕꯤ ꯃꯇꯨꯡ ꯏꯟꯅ ꯃꯈꯣꯏꯒꯤꯁꯨ ꯃꯧ ꯁꯦꯝꯕ ꯂꯩꯔꯝꯃꯤꯅꯦ, ꯑꯜꯂꯥꯍꯒꯤ ꯕꯟꯗꯥꯁꯤꯡ꯫ ꯃꯧ ꯁꯦꯝꯕ ꯅꯨꯄꯤꯁꯨ ꯂꯩꯔꯝꯃꯤ, ꯃꯧ ꯁꯦꯝꯕ ꯅꯨꯄꯥꯁꯨ ꯂꯩꯔꯝꯃꯤ, ꯑꯜꯂꯥꯍꯒꯤ ꯕꯟꯗꯥꯁꯤꯡ꯫ ꯁꯤ ꯖꯥꯇꯤ ꯈꯨꯗꯤꯡꯃꯛ ꯆꯠꯅꯕꯤꯅꯤ꯫ ꯑꯗꯨꯕꯨ ꯉꯁꯥꯏ ꯏꯁꯂꯥꯝꯒꯤ ꯕꯣꯔꯤꯡꯗꯣ ꯑꯗꯨ ꯉꯥꯛꯄꯒꯤꯗꯃꯛꯇ, ꯏꯁꯂꯥꯝꯗ ꯀꯥꯏꯔꯛꯀꯗꯕ ꯁꯣꯛꯀꯗꯕꯗꯨ ꯑꯗꯨ ꯊꯤꯡꯍꯟꯅꯕꯒꯤꯗꯃꯛꯇ, ꯉꯥꯛꯍꯟꯅꯕꯒꯤꯗꯃꯛꯇ ꯍꯥꯏꯕꯅꯤ꯫ ꯑꯗꯨꯅ ꯑꯜꯂꯥꯍꯒꯤ ꯕꯟꯗꯥꯁꯤꯡ ꯁꯣꯝꯗ ꯂꯣꯏꯔꯒꯦ꯫ ꯑꯩꯅ ꯃꯊꯪ ꯃꯊꯪ ꯍꯥꯏꯔꯒꯦ, ꯏꯟꯁꯥ ꯑꯜꯂꯥꯍ ꯄꯦꯟꯖꯔꯒꯦ꯫ ꯃꯔꯨꯑꯣꯏꯅ ꯃꯥꯡꯗ ꯔꯃꯗꯥꯟ ꯁꯔꯤꯐ ꯂꯥꯛꯄꯅꯤꯅ, ꯔꯃꯗꯥꯟ ꯁꯔꯤꯐ ꯑꯁꯤꯗ ꯑꯩꯈꯣꯏꯅ ꯑꯃꯜ ꯈꯔ ꯂꯥꯏꯅ ꯇꯧꯕ ꯌꯥꯕ ꯑꯃꯜ ꯈꯔ ꯇꯧꯁꯤ, ꯏꯟꯁꯥ ꯑꯜꯂꯥꯍ ꯇꯥꯂꯥ꯫ ꯏꯍꯥꯟ ꯍꯥꯟꯕ, ꯔꯃꯖꯥꯟ ꯊꯥ ꯑꯁꯤꯗ ꯑꯩꯈꯣꯏ ꯄꯛꯀꯥ ꯅꯃꯥꯖꯤ ꯑꯣꯏꯁꯤ, ꯏꯟꯁꯥ ꯑꯜꯂꯥꯍ꯫ ꯏꯍꯥꯟ ꯍꯥꯟꯕ ꯑꯩꯈꯣꯏ ꯄꯨꯝꯅꯃꯛ ꯅꯃꯥꯖꯤ ꯃꯇꯝ ꯃꯉꯥꯒꯤ ꯁꯣꯟꯁꯤ꯫ ꯂꯣꯏꯅ ꯂꯣꯏꯅꯅ ꯇꯔꯥꯋꯤꯒꯤ ꯔꯀꯥꯠ 20 ꯑꯁꯦ ꯆꯞ ꯆꯥꯅ ꯑꯗꯥ ꯇꯧꯁꯤ, ꯏꯟꯁꯥ ꯑꯜꯂꯥꯍ꯫ ꯏꯃꯥꯝꯒꯤ ꯃꯇꯨꯡꯗ ꯇꯔꯥꯋꯤꯒꯤ ꯔꯀꯥꯠ 20 ꯑꯁꯦ ꯆꯞ ꯆꯥꯅ ꯑꯗꯥ ꯇꯧꯅꯕ ꯍꯣꯠꯅꯁꯤ, ꯏꯟꯁꯥ ꯑꯜꯂꯥꯍ ꯇꯥꯂꯥ꯫ ꯑꯃ꯫ ꯑꯗꯨꯒ ꯃꯔꯨꯑꯣꯏꯅ ꯅꯨꯄꯤꯁꯤꯡꯅ ꯗꯔꯈꯥꯁ, ꯅꯈꯣꯏꯅ ꯁꯦꯍꯔꯤ ꯍꯧꯕꯒꯤꯗꯃꯛꯇ ꯆꯥꯛ ꯊꯣꯡꯕ ꯃꯇꯝꯗ ꯁꯤꯒꯤ ꯃꯧꯀꯥ ꯑꯁꯤꯗ ꯇꯍꯖꯨꯗ ꯑꯁꯦ ꯑꯩꯈꯣꯏ ꯈꯨꯗꯤꯡꯃꯛ, ꯃꯔꯨꯑꯣꯏꯅ ꯅꯨꯄꯤꯁꯤꯡ, ꯑꯩꯈꯣꯏ ꯅꯨꯄꯤ ꯁꯣꯟꯅꯕ ꯍꯣꯠꯅꯁꯤ, ꯏꯟꯁꯥ ꯑꯜꯂꯥꯍ꯫ ꯍꯥꯏꯕꯗꯤ ꯃꯨꯁꯜꯃꯥꯟ ꯅꯨꯄꯤꯁꯤꯡꯅ ꯁꯦꯍꯔꯤ ꯁꯣꯟꯕꯒꯤ ꯇꯥꯟꯖꯥꯁꯤꯗ, ꯁꯤꯒꯤ ꯃꯧꯀꯥꯁꯤꯗ ꯑꯩꯈꯣꯏ ꯈꯨꯗꯤꯡꯃꯛ ꯑꯁꯦ ꯇꯍꯖꯨꯗ ꯑꯁꯤ ꯁꯣꯟꯅꯕ ꯍꯣꯠꯅꯍꯧꯁꯤ, ꯏꯟꯁꯥ ꯑꯜꯂꯥꯍ ꯇꯥꯂꯥ꯫ ꯅꯨꯄꯥꯁꯤꯡꯅ ꯔꯃꯖꯥꯟ ꯊꯥ ꯑꯁꯤꯗ ꯑꯩꯈꯣꯏ, ꯑꯩꯅ ꯍꯥꯏꯔꯤꯕ ꯋꯥꯁꯦ ꯑꯩ ꯏꯁꯥꯁꯨ ꯌꯥꯎꯅ ꯏꯁꯥꯒꯤꯗꯃꯛꯇ ꯍꯥꯏꯔꯤꯕꯅꯤ꯫ ꯑꯩꯈꯣꯏ ꯄꯨꯝꯅꯃꯛ ꯑꯁꯤ ꯔꯃꯖꯥꯟ ꯁꯔꯤꯐ ꯑꯁꯤꯗ ꯇꯍꯖꯨꯗꯁꯤ ꯁꯣꯟꯅꯕ ꯍꯣꯠꯅꯍꯧꯁꯤ, ꯏꯟꯁꯥ ꯑꯜꯂꯥꯍ ꯇꯥꯂꯥ꯫ ꯃꯊꯪꯗ ꯔꯃꯖꯥꯟ ꯊꯥ ꯑꯁꯤꯗ ꯇꯤꯂꯥꯋꯠ ꯇꯧꯅꯕ ꯍꯣꯠꯅꯁꯤ, ꯏꯟꯁꯥ ꯑꯜꯂꯥꯍ ꯇꯥꯂꯥ꯫ ꯇꯤꯂꯥꯋꯠ ꯀꯨꯔꯥꯟ ꯇꯧꯅꯕ ꯍꯣꯠꯅꯁꯤ꯫ ꯉꯁꯤ ꯖꯤꯀꯤꯔ ꯑꯁꯀꯥꯔꯒꯤ ꯃꯤꯡꯗ ꯄꯪꯇꯧꯗ ꯇꯧꯏ, ꯑꯗꯨ ꯇꯤꯂꯥꯋꯠ ꯀꯥꯎꯈ꯭ꯔꯦ꯫ ꯀꯨꯔꯥꯟ ꯇꯤꯂꯥꯋꯠ ꯀꯥꯎꯈ꯭ꯔꯦ꯫ ꯖꯒꯥ ꯖꯒꯥꯗ ꯖꯤꯀꯤꯔꯒꯤ ꯃꯖꯂꯤꯁ ꯇꯧꯔꯤ, ꯂꯦꯀꯤꯟ ꯍꯥꯏꯔꯤꯕ ꯖꯤꯀꯤꯔꯒꯤ ꯃꯖꯂꯤꯁꯁꯤꯡ ꯑꯗꯨ ꯃꯔꯤꯛ ꯆꯨꯝꯕ ꯏꯁꯂꯥꯝꯒꯤ ꯁꯔꯤꯌꯠ ꯃꯅꯨꯡ ꯑꯣꯏꯕ꯭ꯔꯥ ꯑꯣꯏꯗꯕ꯭ꯔꯥ ꯁꯤꯗꯨ ꯁꯋꯥꯜ ꯇꯧꯗꯦ꯫ ꯖꯤꯀꯤꯔ ꯑꯁꯀꯥꯔ ꯇꯧꯔꯤ, ꯑꯥꯂꯤꯝꯁꯤꯡꯅ ꯑꯥꯂꯤꯝꯁꯤꯡꯁꯨ, ꯑꯥꯂꯤꯝ ꯑꯗꯨꯃꯛ ꯌꯦꯡꯗꯦ, ꯑꯥꯂꯤꯝ ꯈꯔꯅ ꯖꯤꯀꯤꯔ ꯈꯪꯗꯦ, ꯄꯪꯇꯧ ꯇꯧ꯫ ꯖꯤꯀꯤꯔ ꯍꯥꯏꯕ ꯄꯣꯠꯁꯦ ꯀꯔꯤ ꯄꯣꯠꯅꯣ ꯁꯨꯛꯈꯪ ꯈꯪꯗꯕꯤꯗ ꯄꯪꯇꯧ ꯇꯧꯏ꯫ ꯑꯗꯨ ꯇꯧꯕꯁꯦ ꯀꯅꯥ ꯀꯅꯥ ꯂꯧꯕꯤꯌꯨ? ꯑꯥꯂꯤꯝ ꯂꯣꯏꯅꯃꯛꯀꯤ ꯋꯥ ꯅꯠꯇꯦ, ꯑꯥꯂꯤꯝ ꯈꯔꯅ ꯇꯧꯏ꯫ ꯑꯗꯨꯁꯨ ꯁꯍꯤ ꯅꯠꯇꯦ꯫ ꯇꯧꯕꯒꯤꯗꯤ ꯀꯔꯤ ꯍꯥꯏꯒꯦ ꯍꯥꯏꯅꯣ? ꯖꯤꯀꯤꯔ ꯑꯐꯕ ꯄꯣꯠꯅꯤ꯫ ꯑꯜꯂꯥꯍꯒꯤ ꯃꯤꯡ ꯂꯧꯕꯗꯨ ꯐꯠꯇꯕ ꯑꯣꯏꯕ ꯌꯥꯕ꯭ꯔꯣ? ꯑꯜꯂꯥꯍꯒꯤ ꯃꯤꯡ ꯂꯧꯕ ꯈ꯭ꯋꯥꯏꯗꯒꯤ ꯑꯐꯕ ꯄꯣꯠꯅꯤ, ꯑꯆꯧꯕ ꯄꯣꯠꯅꯤ꯫ ꯑꯗꯨꯕꯨ ꯑꯩꯈꯣꯏ ꯑꯜꯂꯥꯍꯒꯤ ꯃꯤꯡ ꯂꯧꯕ ꯑꯁꯤꯗ ꯏꯁꯂꯥꯝꯒꯤ ꯍꯨꯗꯨꯗ, ꯏꯁꯂꯥꯝꯒꯤ ꯐꯟ, ꯏꯁꯂꯥꯝꯅ ꯇꯥꯛꯄ ꯑꯖꯀꯥꯔꯗꯨ ꯃꯗꯨꯕꯨ ꯇꯨꯡ ꯑꯣꯏꯅ ꯍꯣꯠꯅꯁꯤ, ꯏꯟꯁꯥ ꯑꯜꯂꯥꯍꯨ ꯇꯥꯂꯥ꯫ ꯑꯗꯨꯅ ꯃꯔꯝ ꯑꯣꯏꯔꯒ ꯅꯨꯄꯤꯗꯁꯨ, ꯅꯨꯄꯥꯗꯁꯨ, ꯑꯍꯟꯗꯁꯨ, ꯅꯍꯥꯁꯨ ꯔꯃꯖꯥꯟ ꯁꯔꯤꯐ ꯑꯁꯤꯗ ꯑꯩꯈꯣꯏ ꯖꯤꯀꯤꯔ ꯑꯖꯀꯥꯔ ꯇꯧꯍꯧꯅꯕ ꯍꯣꯠꯅꯁꯤ, ꯏꯟꯁꯥ ꯑꯜꯂꯥꯍꯨ ꯇꯥꯂꯥ꯫ ꯃꯔꯨꯑꯣꯏꯅ ꯁꯨꯕꯍꯥꯅꯜꯂꯥꯍ ꯋꯜꯍꯝꯗꯨꯂꯤꯜꯂꯥꯍ ꯋꯂꯥ ꯏꯂꯥꯍ ꯏꯜꯂꯜꯂꯥꯍ ꯋꯜꯂꯥꯍꯨ ꯑꯛꯕꯔ꯫ ꯑꯇꯩ ꯑꯇꯩ ꯃꯔꯨꯑꯣꯏꯕ ꯖꯤꯀꯤꯔꯁꯤꯡ꯫ ꯑꯗꯨꯒ ꯅꯨꯄꯤꯁꯤꯡꯅ ꯃꯔꯨꯑꯣꯏꯅ ꯐꯥꯇꯤꯃꯥꯒꯤ ꯇꯁꯕꯤꯍ, ꯁꯨꯕꯍꯥꯅꯜꯂꯥꯍ, ꯑꯜꯍꯝꯗꯨꯂꯤꯜꯂꯥꯍ, ꯑꯜꯂꯥꯍꯨ ꯑꯛꯕꯔ ꯑꯁꯦ ꯆꯦꯟꯅ ꯄꯥꯏꯕꯤꯌꯨ꯫ ꯏꯆꯦ ꯏꯆꯟꯁꯤꯡ, ꯏꯃꯥ ꯏꯕꯦꯟꯁꯤꯡ, ꯆꯦꯟꯅ ꯄꯥꯏꯕꯤꯌꯨ꯫ ꯃꯊꯪꯗ ꯑꯜꯂꯥꯍꯒꯤ ꯕꯟꯗꯥꯁꯤꯡ, ꯇꯧꯕꯥ ꯋꯥ ꯏꯁꯇꯤꯒꯐꯥꯔ, ꯗꯨꯋꯥ ꯋꯥ ꯗꯔꯨꯗ꯫ ꯇꯧꯕꯥ ꯑꯃꯁꯨꯡ ꯏꯁꯇꯤꯒꯐꯥꯔ, ꯂꯣꯏꯅ ꯂꯣꯏꯅꯅ ꯗꯨꯋꯥ ꯗꯔꯨꯗ꯫ ꯉꯁꯤ ꯎꯝꯃꯠ ꯑꯁꯤꯅ ꯑꯩꯈꯣꯏꯁꯤꯡꯁꯦ ꯃꯤꯑꯣꯡ ꯍꯥꯏꯕꯗꯤ ꯃꯤꯋꯥ ꯉꯥꯡꯕꯗ, ꯒꯤꯕꯠ ꯇꯧꯕꯗ, ꯃꯤꯋꯥ ꯉꯥꯡꯕꯗ, ꯑꯥꯂꯤꯝꯕꯨ ꯉꯥꯡꯕꯗ, ꯑꯥꯂꯤꯝꯕꯨ ꯆꯩꯕꯗ ꯄꯨꯟꯁꯤ ꯂꯦꯜꯂꯦ ꯑꯩꯈꯣꯏ ꯂꯩꯇꯣꯟꯁꯦ꯫ ꯑꯩꯈꯣꯏ ꯂꯩꯇꯣꯟꯁꯦ ꯑꯜꯂꯥꯍꯒꯤ ꯖꯤꯀꯤꯔ ꯇꯧꯕꯒꯤꯗꯃꯛꯇ ꯊꯥꯔꯛꯄ ꯂꯩꯇꯣꯟꯁꯦ ꯃꯤꯋꯥ ꯉꯥꯡꯕꯗ, ꯑꯍꯜ ꯂꯃꯟ ꯆꯩꯕꯗ, ꯏꯃꯥ ꯏꯄꯥ ꯊꯧꯁꯥꯗꯕꯗ, ꯑꯥꯂꯤꯝ ꯏꯃꯥꯕꯨ ꯇꯨꯡ ꯑꯣꯏꯅꯕꯗ, ꯄꯟ ꯄꯟ ꯈꯂꯥꯁ꯫ ꯁꯤ ꯂꯩ꯫ ꯑꯗꯨꯕꯨ ꯑꯜꯂꯥꯍꯒꯤ ꯖꯤꯀꯤꯔ ꯇꯧꯊꯣꯛꯈ꯭ꯔꯦ꯫ ꯑꯩꯈꯣꯏ ꯂꯩꯇꯣꯟꯁꯤ ꯑꯜꯂꯥꯍꯒꯤ ꯖꯤꯀꯤꯔꯗ ꯄꯨꯝꯅꯃꯛ ꯍꯣꯠꯅꯁꯤ, ꯏꯟꯁꯥ ꯑꯜꯂꯥꯍꯨ ꯇꯥꯂꯥ꯫ ꯑꯗꯨꯒ ꯑꯜꯂꯥꯍꯒꯤ ꯕꯟꯗꯥꯁꯤꯡ, ꯃꯇꯝ ꯑꯁꯤꯒꯤ ꯗꯔꯀꯥꯔ ꯑꯣꯏꯕ ꯄꯣꯠꯁꯤꯡꯒꯤ ꯃꯅꯨꯡꯗ ꯃꯔꯨꯑꯣꯏꯕ ꯑꯩꯈꯣꯏꯒꯤ ꯁꯃꯥꯖ ꯑꯁꯤꯗ, ꯃꯍꯜꯂꯥ ꯑꯁꯤꯗ, ꯈꯨꯜ ꯑꯁꯤꯗ ꯑꯗꯨꯒꯨꯝꯕ ꯑꯉꯥꯡꯁꯤꯡ, ꯗꯤꯃꯥꯒ ꯂꯩꯕ, ꯇꯦꯂꯦꯟ ꯂꯩꯕ, ꯃꯦꯔꯤꯠ ꯂꯩꯕ ꯑꯉꯥꯡꯁꯤꯡꯕꯨ ꯏꯁꯂꯥꯃꯤꯛ ꯒꯥꯏꯗ ꯃꯇꯨꯡ ꯏꯟꯅ ꯃꯈꯣꯏꯕꯨ ꯁꯧꯒꯠꯄꯤꯕ ꯍꯣꯠꯅꯧ꯫ ꯍꯥꯏꯕꯗꯤ ꯑꯜꯂꯥꯍꯒꯤ ꯇꯛꯗꯤꯔꯅꯤ, ꯃꯤ ꯈꯔ ꯏꯅꯥꯛ ꯈꯨꯜꯂꯤ, ꯃꯤ ꯈꯔꯅ ꯋꯥꯏ꯫ ꯑꯗꯨ ꯑꯩꯈꯣꯏ ꯁꯃꯥꯖꯇ ꯎꯕ ꯐꯪꯉꯤ, ꯍꯥꯏꯕꯗꯤ ꯑꯋꯥꯕ ꯁꯥꯇ꯭ꯔ ꯃꯌꯥꯝ ꯂꯩꯌꯦꯕ꯫ ꯑꯋꯥꯕ ꯁꯥꯇ꯭ꯔ ꯃꯌꯥꯝ ꯑꯃ ꯂꯩ, ꯑꯐꯕ ꯁ꯭ꯇꯨꯗꯦꯟ, ꯑꯐꯕ ꯁꯥꯇ꯭ꯔꯅꯤ, ꯑꯗꯨꯕꯨ ꯂꯥꯏꯔꯕꯅ ꯃꯔꯝ ꯑꯣꯏꯔꯒ ꯃꯥ ꯆꯥꯎꯈꯠꯄ ꯉꯝꯗꯕ, ꯃꯥ ꯆꯥꯎꯈꯠꯄ ꯉꯝꯗꯕ꯫ ꯑꯗꯨꯒꯨꯝꯕ ꯑꯉꯥꯡꯁꯤꯡ ꯑꯗꯨꯕꯨ ꯑꯩꯈꯣꯏ ꯃꯌꯥꯝꯅ ꯃꯇꯦꯡ ꯄꯥꯡꯅꯕ ꯍꯣꯠꯅꯕ, ꯏꯟꯁꯥ ꯑꯜꯂꯥꯍꯨ ꯇꯥꯂꯥ꯫ ꯑꯗꯨꯁꯨ ꯑꯐꯕ ꯄꯣꯠꯅꯤ꯫ ꯑꯁꯤꯁꯨ ꯁꯋꯥꯕꯀꯤ ꯂꯝꯕꯤꯅꯤ, ꯑꯐꯕ ꯄꯣꯠꯅꯤ ꯍꯥꯏꯕꯗꯤ ꯀꯤꯅꯤꯡꯉꯥꯏ ꯂꯩꯇꯦ ꯑꯜꯂꯥꯍꯒꯤ ꯕꯟꯗꯥꯁꯤꯡ꯫ ꯑꯗꯨꯒ ꯃꯔꯨꯑꯣꯏꯅ ꯂꯨꯈ꯭ꯔꯥꯕꯤ, ꯌꯥꯇꯤꯝꯒꯤ ꯍꯛ ꯉꯥꯛꯅꯕ ꯍꯣꯠꯅꯧ, ꯍꯣꯠꯅꯧ꯫ ꯅꯣꯀꯔꯥꯅꯤꯒꯤ ꯍꯛ, ꯌꯥꯇꯤꯝꯒꯤ ꯍꯛ ꯉꯥꯛꯅꯕ ꯍꯣꯠꯅꯧ, ꯏꯟꯁꯥ ꯑꯜꯂꯥꯍꯨ ꯇꯥꯂꯥ꯫ ꯅꯕꯤꯅ ꯍꯥꯏꯔꯝꯃꯤ, ꯁꯜꯂꯜꯂꯥꯍꯨ ꯑꯂꯩꯍꯤ ꯋꯁꯜꯂꯝ, "أنا وكافل اليتيم في الجنة هكذا." ꯔꯋꯥꯍꯨ ꯃꯨꯁꯂꯤꯝ, ꯃꯨꯁꯂꯤꯝ ꯁꯔꯤꯐꯀꯤ ꯍꯗꯤꯁꯅꯤ꯫ ꯑꯩ ꯑꯃꯗꯤ ꯌꯥꯇꯤꯝꯁꯤꯡꯕꯨ ꯂꯥꯂꯣꯟ ꯄꯥꯂꯣꯟ ꯇꯧꯕ, ꯗꯦꯈꯚꯥꯜ ꯇꯧꯕ, ꯃꯇꯦꯡ ꯇꯧꯕ ꯃꯤꯁꯤꯡ ꯑꯁꯦ ꯍꯌꯦꯡ ꯖꯟꯅꯠꯇ ꯑꯁꯨꯝꯅ ꯂꯩꯃꯤꯟꯅꯒꯅꯤ ꯍꯥꯏꯅ ꯑꯜꯂꯥꯍꯒꯤ ꯅꯕꯤ ꯁꯜꯂꯜꯂꯥꯍꯨ ꯑꯂꯩꯍꯤ ꯋꯁꯜꯂꯝ ꯏꯪꯒꯤꯠ ꯄꯤꯔꯝꯃꯤ ꯁꯍꯥꯕꯥ ꯀꯔꯥꯝꯗ꯫ "أنا وكافل اليتيم في الجنة هكذا." ꯑꯗꯨꯅ ꯃꯔꯝ ꯑꯣꯏꯔꯒ ꯉꯁꯤꯒꯤ ꯁꯃꯥꯖ ꯑꯁꯤꯗ ꯑꯩꯈꯣꯏꯅ ꯂꯨꯈ꯭ꯔꯥꯕꯤ, ꯂꯩꯇ ꯂꯥꯏꯔꯕꯤ ꯑꯃꯁꯨꯡ ꯌꯥꯇꯤꯝꯁꯤꯡꯕꯨ ꯇꯨꯡꯑꯣꯏꯅꯩ꯫ ꯃꯁꯤ ꯑꯐꯕ ꯄꯣꯠ ꯅꯠꯇꯦ, ꯏꯟꯁꯥꯐ ꯅꯠꯇꯦ꯫ ꯃꯁꯤꯅ ꯁꯃꯥꯖꯇ ꯑꯀꯨꯠ ꯑꯅꯦꯝ ꯂꯥꯛꯏ꯫ ꯑꯜꯂꯥꯍꯒꯤ ꯕꯟꯗꯥꯁꯦ ꯑꯀꯨꯠ ꯑꯅꯦꯝ, ꯏꯁꯂꯥꯝꯗ ꯑꯀꯨꯠ ꯑꯅꯦꯝ ꯂꯩꯇꯦ꯫ ꯏꯁꯂꯥꯝꯗ ꯑꯍꯥꯟꯕ ꯁꯐꯇ ꯅꯤꯡꯊꯧꯅ ꯀꯅꯥꯅꯣ, ꯑꯥꯂꯤꯝꯅ ꯀꯅꯥꯅꯣ, ꯌꯥꯇꯤꯝꯅ ꯀꯅꯥꯅꯣ, ꯃꯤꯁꯀꯤꯟꯅ ꯀꯅꯥꯅꯣ, ꯀꯔꯤ ꯑꯃ ꯂꯩꯇꯦ꯫ ꯃꯣꯏ ꯂꯦꯞꯈꯤꯕ ꯖꯒꯥꯗꯨ ꯑꯜꯂꯥꯍꯒꯤ ꯍꯛ ꯍꯥꯏꯕꯗꯤ ꯃꯣꯏ ꯂꯦꯞꯈꯤꯕ ꯖꯒꯥꯗꯨ ꯑꯗꯨ ꯃꯍꯥꯛꯀꯤ ꯑꯗꯨꯝ ꯑꯣꯏꯅꯃꯛ ꯍꯥꯏꯕꯗꯤ ꯏꯁꯂꯥꯝꯒꯤ ꯇꯥꯂꯤꯝꯗ ꯍꯥꯏꯕꯗꯤ ꯏꯃꯥꯝꯒꯤ ꯃꯇꯨꯡꯗ ꯍꯛ ꯑꯃ ꯂꯩ꯫ ꯑꯗꯨꯅ ꯑꯇꯣꯞꯄꯗꯤ ꯑꯜꯂꯥꯍꯒꯤ ꯕꯟꯗꯥꯁꯤꯡ ꯁꯣꯝꯗ ꯂꯣꯏꯔꯒꯦ꯫ ꯏꯆꯝ ꯆꯝꯅ ꯋꯥꯍꯩ ꯑꯃ ꯍꯥꯏꯔꯒ ꯏꯟꯁꯥ ꯑꯜꯂꯥꯍ ꯂꯣꯏꯖꯔꯒꯦ꯫ ꯃꯔꯨꯑꯣꯏꯅ ꯉꯁꯤꯒꯤ ꯃꯇꯝ ꯑꯁꯤꯗ ꯑꯩꯈꯣꯏꯒꯤ ꯃꯁꯖꯤꯗ ꯈꯨꯗꯤꯡꯃꯛ ꯑꯁꯦ ꯃꯁꯖꯤꯗꯇꯤ ꯌꯥꯝꯅ ꯐꯖ ꯐꯖꯅ ꯗꯂꯥꯟ ꯁꯥꯒꯠꯅꯔꯝꯃꯤ꯫ ꯗꯂꯥꯟ ꯁꯥꯒꯠꯅꯔꯝꯃꯤ, ꯍꯥꯏꯒꯠꯂꯝꯃꯤ, ꯑꯗꯨꯕꯨ ꯅꯃꯥꯖꯤꯁꯤꯡꯗꯤ ꯅꯨꯃꯤꯠ ꯈꯨꯗꯤꯡꯒꯤ ꯃꯁꯤꯡ ꯍꯟꯊꯔꯛꯏ꯫ ꯐꯖꯕꯅ ꯍꯦꯟꯒꯠꯂꯛꯄ, ꯅꯃꯥꯖꯤꯅ ꯍꯟꯊꯔꯛꯄ, ꯃꯁꯤ ꯀꯌꯥꯃꯠꯀꯤ ꯑꯂꯥꯃꯠꯁꯤꯡꯒꯤ ꯃꯅꯨꯡꯗ ꯑꯃꯅꯤ꯫ ꯀꯌꯥꯃꯠꯀꯤ ꯈꯨꯗꯝꯁꯤꯡꯒꯤ ꯃꯅꯨꯡꯗ ꯈꯨꯗꯝ ꯑꯃꯅꯤ꯫ ꯑꯗꯨꯅ ꯑꯜꯂꯥꯍꯒꯤ ꯕꯟꯗꯥꯁꯤꯡ, ꯃꯁꯤꯁꯨ ꯂꯥꯛꯂꯤꯕ ꯔꯝꯖꯥꯟ ꯑꯁꯤꯗ ꯌꯥꯎꯅꯤ, ꯏꯟꯁꯥ ꯑꯜꯂꯥꯍ, ꯄꯨꯔꯥ ꯇꯧꯕ ꯍꯧꯁꯤ, ꯏꯟꯁꯥ ꯑꯜꯂꯥꯍꯨ ꯇꯥꯂꯥ꯫ ꯑꯗꯨꯒ ꯃꯇꯝ ꯑꯁꯤꯗ ꯃꯔꯨꯑꯣꯏꯅ ꯑꯋꯥꯠꯄ ꯑꯃꯅ, ꯃꯨꯁꯂꯤꯝ ꯑꯩꯈꯣꯏꯅ ꯏꯁꯥ ꯏꯁꯥꯒꯤ ꯌꯨꯝꯗ ꯏꯁꯂꯥꯝ ꯑꯁꯦ ꯃꯁꯛ ꯈꯪꯗꯕꯁꯤ, ꯏꯁꯥ ꯏꯁꯥꯒꯤ ꯌꯨꯝꯗ ꯏꯁꯂꯥꯝ ꯑꯁꯦ ꯃꯁꯛ ꯈꯪꯗꯕ ꯃꯤ ꯑꯃ ꯑꯩꯈꯣꯏ ꯆꯪꯍꯟꯕ꯭ꯔꯅꯦ? ꯆꯪꯍꯟꯕ꯭ꯔꯣ? ꯆꯪꯍꯟꯗꯦꯕ꯫ ꯑꯌꯥꯕ ꯄꯤꯔꯕꯒꯤ ꯃꯇꯨꯡꯗ ꯃꯍꯥꯛ ꯆꯪꯒꯅꯦꯕ꯫ ꯑꯗꯨꯕꯨ ꯃꯨꯁꯂꯤꯝ ꯑꯩꯈꯣꯏꯅ ꯉꯁꯤ ꯏꯁꯥ ꯏꯁꯥꯒꯤ ꯌꯨꯝꯗ ꯏꯁꯂꯥꯝꯅ ꯇꯥꯛꯄ ꯑꯃꯜꯁꯤ ꯀꯥꯎꯊꯣꯛꯈ꯭ꯔꯦ꯫ ꯃꯁꯤꯒꯤ ꯑꯦꯛꯖꯥꯝꯄꯜ ꯄꯤꯖꯒꯦ꯫ ꯌꯨꯝꯗ ꯆꯪꯕꯗ ꯏꯁꯂꯥꯝꯅ ꯀꯔꯤ ꯇꯥꯛꯏ? ꯌꯨꯝꯗꯒꯤ ꯊꯣꯛꯄꯗ ꯏꯁꯂꯥꯝꯅ ꯀꯔꯤ ꯇꯥꯛꯏ? ꯌꯨꯝꯗ ꯑꯜꯂꯥꯍ ꯑꯃꯗꯤ ꯃꯍꯥꯛꯀꯤ ꯔꯁꯨꯜꯅ ꯀꯔꯤ ꯇꯧ ꯍꯥꯏ? ꯏꯄꯥ ꯏꯆꯥꯁꯤꯡ, ꯏꯆꯤꯟ ꯏꯅꯥꯎꯁꯤꯡ ꯐꯝꯃꯤꯟꯅꯕꯗ, ꯍꯥꯏꯕꯗꯤ ꯏꯄꯥ ꯏꯆꯥ ꯐꯝꯃꯤꯟꯅꯕꯗ ꯏꯆꯤꯜ ꯏꯅꯥꯎ ꯐꯝꯃꯤꯟꯅꯕ, ꯈꯤꯇꯪ ꯐꯝꯃꯤꯟꯅꯕ ꯁꯤ ꯀꯥꯎꯊꯣꯛꯈ꯭ꯔꯦ꯫ ꯃꯇꯂꯕ, ꯏꯁꯂꯥꯝꯅ ꯏꯃꯨꯡ ꯑꯃꯗ, ꯌꯨꯝ ꯑꯃꯗ ꯀꯔꯝꯅ ꯄꯥꯜꯂꯣ ꯍꯥꯏꯅ ꯇꯥꯛꯄ ꯒꯥꯏꯗꯇꯣ ꯑꯗꯨ ꯀꯥꯎꯊꯣꯛꯈ꯭ꯔꯦ ꯑꯩꯈꯣꯏ꯫ ꯑꯗꯨꯅ ꯃꯔꯝ ꯑꯣꯏꯔꯒ ꯑꯜꯂꯥꯍꯒꯤ ꯕꯟꯗꯥꯁꯤꯡ, ꯃꯨꯁꯂꯤꯝ ꯑꯩꯈꯣꯏꯁꯦ, ꯑꯩꯅ ꯍꯥꯏꯔꯤꯕ ꯋꯥꯐꯝꯁꯦ ꯁꯤ ꯋꯥ ꯃꯆꯜ, ꯃꯨꯁꯂꯤꯝ ꯑꯩꯈꯣꯏꯁꯤ ꯏꯁꯂꯥꯝ ꯀꯥꯎꯊꯣꯛꯈ꯭ꯔꯦ, ꯅꯤꯡꯁꯤꯡꯁꯤ꯫ ꯃꯁꯤ ꯅꯤꯡꯁꯤꯡꯕꯒꯤ ꯄꯔꯤ ꯑꯃ ꯑꯣꯏꯅ ꯃꯥꯡꯗ ꯂꯥꯛꯄ ꯔꯃꯖꯥꯟ ꯁꯔꯤꯐꯁꯦ ꯃꯁꯤ ꯁꯤꯖꯤꯟꯅꯁꯤ꯫ ꯑꯗꯨ ꯑꯩꯈꯣꯏ ꯄꯨꯝꯅꯃꯛ ꯑꯃꯠꯇ ꯑꯣꯏꯅ ꯍꯣꯠꯅꯁꯤ, ꯏꯟꯁꯥ ꯑꯜꯂꯥꯍꯨ ꯇꯥꯂꯥ꯫ ꯑꯃꯠꯇ ꯑꯣꯏꯅ ꯑꯩꯈꯣꯏꯒꯤ, ꯍꯥꯏꯕꯗꯤ ꯅꯕꯤꯅ ꯇꯥꯛꯄꯤꯔꯝꯕ ꯍꯤꯗꯥꯛ ꯑꯃꯗꯤ ꯑꯩꯈꯣꯏ ꯃꯁꯦꯟ ꯑꯃꯅ ꯑꯃꯕꯨ ꯁꯂꯥꯝ ꯇꯧꯕ, ꯑꯃꯅ ꯑꯃꯕꯨ "ꯑꯁꯁꯂꯥꯃꯨ ꯑꯂꯥꯏꯀꯨꯝ ꯋꯥ ꯔꯍꯃꯇꯨꯜꯂꯥꯍ" ꯍꯥꯏꯅ ꯁꯂꯥꯝ ꯇꯧꯕ꯫ ꯃꯁꯤꯅ ꯁꯂꯥꯝ ꯑꯁꯤꯅ ꯑꯩꯈꯣꯏ ꯑꯥꯄꯁꯇ ꯑꯃꯒ ꯑꯃꯒꯤ ꯊꯃꯣꯏꯗ ꯊꯧꯔꯤ ꯑꯣꯏꯅ ꯐꯥꯕꯒꯤ ꯂꯝꯕꯤ ꯑꯣꯏꯔꯛꯀꯅꯤ, ꯑꯜꯂꯥꯍꯒꯤ ꯕꯟꯗꯥꯁꯤꯡ꯫ ꯉꯁꯤ ꯁꯤꯈ꯭ꯔꯕꯁꯤꯡꯅ ꯁꯤ ꯃꯅꯨꯡꯗ ꯁꯂꯥꯝ ꯁꯣꯟꯕꯅꯤ꯫ ꯃꯁꯤ ꯍꯦꯟꯒꯠꯍꯟꯅꯕ ꯍꯣꯠꯅꯁꯤ, ꯏꯟꯁꯥ ꯑꯜꯂꯥꯍꯨ ꯇꯥꯂꯥ꯫ ꯑꯩꯈꯣꯏ ꯏꯃꯨꯡ ꯈꯨꯗꯤꯡꯗ, ꯃꯍꯜꯂꯥ ꯈꯨꯗꯤꯡꯃꯛꯇ "ꯑꯁꯁꯂꯥꯃꯨ ꯑꯂꯥꯏꯀꯨꯝ ꯋꯥ ꯔꯍꯃꯇꯨꯜꯂꯥꯍ" ꯍꯥꯏꯕꯁꯤ ꯍꯤꯡꯍꯟꯅꯕ ꯍꯣꯠꯅꯁꯤ꯫ ꯑꯗꯨ ꯍꯔꯥꯝ ꯄꯨꯝꯅꯃꯛꯇ, ꯌꯨ, ꯖꯨꯋꯥ, ꯅꯤꯁꯥ ꯄꯨꯝꯅꯃꯛꯇ ꯍꯤꯡꯅꯕ ꯍꯣꯠꯅꯁꯤ, ꯏꯟꯁꯥ ꯑꯜꯂꯥꯍꯨ ꯇꯥꯂꯥ꯫ ꯑꯩꯅ ꯋꯥ ꯈꯔ ꯍꯥꯏꯈꯤꯕꯁꯦ, ꯑꯁꯣꯏꯕ ꯈꯨꯗꯤꯡꯃꯛꯇꯨ ꯑꯩ ꯏꯁꯥꯒꯤꯅꯤ, ꯑꯐꯕ ꯈꯨꯗꯤꯡꯃꯛꯇꯨ ꯑꯜꯂꯥꯍꯒꯤ ꯃꯥꯏꯀꯩꯗꯒꯤꯅꯤ, ꯔꯁꯨꯜꯒꯤ ꯃꯥꯏꯀꯩꯗꯒꯤꯅꯤ꯫ ꯏꯁꯂꯥꯝꯗꯤ ꯍꯥꯏꯕꯅꯤ, ꯑꯥꯌꯠꯇꯒꯤ ꯈꯥꯂꯤꯅꯤ, ꯑꯜꯂꯥꯍꯗꯤ ꯑꯥꯌꯠꯇꯒꯤ ꯈꯥꯂꯤꯅꯤ, ꯃꯍꯥꯛ ꯄꯥꯛ ꯁꯥꯐꯅꯤ꯫ ꯀꯨꯔꯥꯟ ꯁꯨꯟꯅꯠꯇꯤ ꯑꯁꯣꯏꯕꯗꯤ ꯄꯥꯛ ꯁꯥꯐꯅꯤ꯫ ربنا تقبل منا إنك أنت السميع العليم وتب علينا.